mayambu ahan maktada warina chongge maikadigi ikok nona taramno ukshiri matam kuirabagi tungda ngasiamu miyamgida makta puruga lakjari sosobi warigi taratruk suba tangka wari asi ibalo sinkidaba kariguma khara laikibana maram waraga aikona hablakidabani hojik tabirasi sosobigi taratruk suba tangka sosobina wantharaga leiringai mamangda maga lukega punkiba thawdok kayado loina nisingmu loikre mahagna amuk hanna wakal taraka matamda magi matawudu ubada kalu yamna harauki mabuna nungsiba nungai taba kadiguma kharasu phawi sosobibu kaluna chene konsili hojikti yumna chalasi law haduna sosobibu kaluna puraga lakhi sosobisu haukiba matama mana punkiba maru mapangsing abadi lukegi nakle rama thodok sing adubu ningsingbada ngasigi numelase bangondusu kariguma nungai taba khradi aduma haukidaba nate phawri kalugi manakta mana leiribsida makha tana khudong thiba thodok kaya ama lakani habse sosobigi mitta hanana adumu uri masimangna maram waraga kalugi khulasida khudong thiba kariguma chen amata phawbale haloi habse sosobigi puningda siap ungna lepkhimana maram waraga makha tabda lakadaba khudong thiba singadum ngathoknaba magna yama kan chikin thorang lokot phokri kalunasu sosobigi matangda ayamba khangbana maram waraga sosobina kaluda hainingba haiba matamda mangoda ningjing mangjing nadaba habdo phori mathangi ayuki numini sosobina kaluda wa khara hairami wa do harapada kaluna kari tawsigi hangdu matamda kaithen chalusi kariguma khari yengsi haduna sosobina hari masidagi kalu amadi sosobi kaithel maigei tamna palai kaithel yorabada makhoi makhoina leigadaba posising koithi koithi thirame adubu kaithel manung asida sosobina ngasai makhi pamliba माने येंगब पुसक असिति फंगलमदे कैथेल सिगा कोइबदा कोइने कोइने चित्तन माने येंगनरि कालुगिदि लेफम तोक पुसै सिंग लेब लोर पतुंगदा सोसोबिदे करि करि पुसै वालिबनो हंगबदा सोसोबिसे पाखुम करि मत पीदे अदुम कुछ चली को येंगेंगी करि वालिबनो हदन हंजिन जिन वा हंग मतमदा सोसोबिने तमन कुमि पुंग मतुंग पामे पुंग योनबु अमतु उदेने हदन सोसोबिन हरि पुंगी वादो हरक मतमदा kaluna pungdi karigino haduna hangi sosobina kariguma thaba kharagini pungsibu kadai dagi phangadagi haduna hangai kaluna makhumi aikhoi khulasida pung shaba pung semba ahalamadi leibani ayamukta hange asumna haramdaga kaithen phalum singadi marakta amada kaluna pung kadai sabano pung phangadra haduna wa hangloi madudagi pung shapam adu takbirai asumna kalu madi sosobi pung shapam ahaladagi manaktamna laklamme hojikti ahal aduga thenarabada pung amatang leinanaba haduna wari sanare ahal adugisu hanana saba loraga leiraba pung amani puthori pung singadu ubada sosobi haraubana khamthengi mamal mathung ngangnare aduga hojikti pung ado leibda yanare sosobi di pung adu ubada haraukibana pung mariyedo ngaksamna da yasili aduga tan chaboy chadaboy tingkat thin hore magi matodu ubada pung shariba ahal aduna soire haduna sosobi bu khame pung bu sasan phubudana phurubadi yararoi nangi oirabadi pung macha ma sabige adudi nangondi yam lumlani haduna lagnaduna hari sosobi su ahal adugi matodu da khara sauningudu hek phauron male mamit asina paini yengduna ahal asida man hai ainang si soraktana khangchau chau kalakani ko haduna hai ahal aduna su nomi tawduna sosobi da harami saununi apikpa ngang nangbu pung adu nangondi yam lumani tawbani macha ma pirasu yai macha ma sarsu yai ne nangna karigi sauribano ne nangina tawudu ubada warni haduna habibani nangin miyoi ma tawaduga pung adugadi othona chana khre haduna nomi tawduna wahare sosobidi khara sauningbaduna mana waharami hareni ipu na ibu yamna pi harbadi aibu lenghan jawne haduna man hari sosobigi wadu tabada ahaladuna masi angang pi ginau siemuni engonda lenghan luka haini nangdi shorna kamda lengani haduna ahaladuna su hagi tawduna hai makhoi anigi matawoduda kaluni yamna ngani yengi sosobin hai shorna kamdabra ibu na mutang aibu lenghan lagi yengoni haduna hai jangsila ahalado nangdi tu hairap ngabda tuni ne haduna ahaladuna habil lenghan le matam sita sosobi se lenghan bakari matang malamdi ahalado amura anida muktuna adine haduna lona sole sosobina nokphet tawduna thirba magi sakta maduna ahaladi yalaga lenghan jawne haduna hai
ꯑꯍꯜꯗꯁꯨ ꯐꯅ ꯀꯟꯅ ꯃꯨꯛꯄꯅꯤ ꯑꯗꯨꯕꯨ ꯍꯨꯃꯥꯡ ꯀꯥꯡꯗꯨꯅ ꯇꯣꯛꯄꯒꯤ ꯃꯇꯧ ꯑꯃ ꯑꯣꯏꯔꯛꯏ ꯃꯥꯅ ꯐꯅ ꯀꯟꯅ ꯍꯣꯠꯅꯔꯕꯁꯨ ꯁꯣꯁꯣꯕꯤꯕꯨ ꯂꯦꯡꯍꯟꯕꯗ ꯀꯔꯤꯃꯇ ꯉꯝꯂꯝꯗꯦ ꯁꯣꯁꯣꯕꯤꯅ ꯍꯥꯏꯔꯛꯏ ꯉꯝꯗ꯭ꯔꯕꯗ ꯏꯄꯨ ꯑꯩꯕꯨ ꯂꯦꯡꯍꯟꯕ ꯉꯝꯗ꯭ꯔꯕꯔꯥ ꯍꯥꯏꯗꯨꯅ ꯍꯥꯏ ꯑꯍꯜ ꯑꯗꯣ ꯃꯥ ꯀꯔꯤꯃꯇ ꯈꯨꯝꯈꯤꯗ꯭ꯔꯦ ꯇꯨꯃꯤꯟ ꯂꯩꯔꯝꯃꯤ ꯁꯣꯁꯣꯕꯤꯅ ꯍꯥꯏ ꯑꯄꯤꯛꯄꯁꯤꯡꯁꯨ ꯁꯥꯊꯤ ꯁꯥꯊꯤꯕ ꯌꯥꯝꯅ ꯂꯩꯕꯅꯤ ꯍꯥꯏꯗꯨꯅ ꯁꯣꯁꯣꯕꯤꯅ ꯍꯥꯏꯔꯛꯏ ꯑꯍꯜ ꯑꯗꯨꯅꯁꯨ ꯁꯣꯁꯣꯕꯤꯗ ꯌꯦꯡꯗꯨꯅ ꯑꯗꯨꯗꯤ ꯅꯪꯁꯨ ꯑꯩꯕꯨ ꯂꯦꯡꯍꯜꯂꯨꯅꯦ ꯍꯥꯏꯗꯨꯅ ꯍꯥꯏꯔꯛꯄꯅꯤ ꯁꯣꯁꯣꯕꯤꯅ ꯏꯄꯨꯗꯤ ꯑꯩꯅ ꯍꯥꯏꯔꯞꯇꯪ ꯉꯥꯕꯗ ꯑꯗꯨꯃꯛ ꯂꯦꯡꯉꯅꯤ ꯍꯥꯏꯗꯨꯅ ꯍꯥꯏꯐꯦꯠꯇꯪ ꯊꯦꯡꯉ ꯃꯇꯝꯗ ꯏꯄꯨ ꯑꯗꯣ ꯂꯦꯡꯂꯝꯃꯤ ꯇꯨꯔꯝꯃꯤ ꯇꯨꯊꯔꯛꯄꯗ ꯂꯩꯃꯥꯏ ꯊꯦꯡꯕ ꯅꯪꯗ꯭ꯔꯤꯉꯩ ꯁꯣꯁꯣꯕꯤꯅ ꯃꯥꯕꯨ ꯉꯥꯡꯈꯠꯄꯤꯔꯝꯃꯤ ꯃꯁꯤꯒꯤ ꯃꯇꯧ ꯑꯁꯤꯗ ꯑꯍꯜ ꯑꯁꯦ ꯌꯥꯝꯅ ꯉꯛꯈꯤꯔꯝꯃꯤ ꯍꯧꯖꯤꯛꯇꯤ ꯁꯣꯁꯣꯕꯤꯅ ꯏꯄꯨ ꯑꯩꯈꯣꯏ ꯆꯠꯆꯔꯒꯦ ꯍꯥꯏꯔꯝꯂꯒ ꯈꯨꯔꯨꯝꯖꯔꯝꯂꯒ ꯁꯣꯁꯣꯕꯤ ꯑꯃꯗꯤ ꯀꯥꯂꯨ ꯆꯠꯈꯤꯔꯝꯃꯤ ꯆꯠꯈꯤꯕ ꯃꯇꯝ ꯑꯁꯤꯗ ꯑꯍꯜ ꯑꯁꯤꯒꯤ ꯃꯆꯤꯟꯗꯒꯤ ꯇꯝꯅ ꯁꯣꯜꯂꯤ ꯑꯦ ꯑꯩꯅ ꯄꯤꯛꯏ ꯍꯥꯏꯗꯨꯅ ꯂꯛꯅꯔꯨꯔꯤꯕ ꯑꯉꯥꯡ ꯑꯁꯤꯗꯤ ꯌꯥꯝꯅ ꯁꯥꯊꯤꯕꯒꯤ ꯃꯇꯧ ꯑꯃꯅꯤꯅ ꯍꯥꯏꯗꯨꯅ ꯑꯗꯨꯃꯛ ꯃꯥꯅ ꯉꯛꯆꯕ ꯀꯌꯥ ꯑꯗꯨꯅ ꯑꯗꯨꯝ ꯁꯣꯜꯂꯒ ꯂꯩꯍꯧꯏ ꯃꯈꯣꯏ ꯑꯅꯤꯅ ꯂꯝꯕꯤꯗ ꯁꯨꯝ ꯂꯥꯛꯄ ꯃꯇꯝꯗ ꯀꯥꯂꯨꯅ ꯁꯣꯁꯣꯕꯤꯗ ꯋꯥ ꯍꯪꯉꯤ ꯅꯪꯒꯤ ꯄꯨꯡ ꯑꯁꯤꯕꯨ ꯀꯔꯤꯗ ꯁꯤꯖꯤꯟꯅꯒꯗꯕꯅꯣ ꯃꯁꯤꯕꯨ ꯀꯗꯥꯏꯗ ꯀꯔꯤ ꯇꯧꯕꯒꯤꯅꯣ ꯍꯥꯏꯗꯨꯅ ꯋꯥ ꯍꯪꯉꯤ ꯁꯣꯁꯣꯕꯤꯅ ꯊꯕꯛ ꯑꯃꯈꯛ ꯂꯩ ꯌꯨꯝ ꯌꯧꯔꯒ ꯍꯥꯏꯒꯦ ꯍꯥꯏꯗꯨꯅ ꯍꯥꯏꯔꯝꯗꯦ ꯑꯁꯨꯝꯅ ꯁꯨꯝ ꯂꯥꯛꯄꯅ ꯀꯩꯊꯦꯜ ꯑꯗꯣ ꯑꯃꯨꯛ ꯂꯥꯟꯊꯣꯔꯛꯂꯦ ꯈꯔ ꯂꯥꯟꯊꯣꯔꯛꯄꯗ ꯂꯝꯕꯤꯒꯤ ꯃꯇꯥꯏ ꯑꯃꯗ ꯑꯉꯥꯡ ꯑꯃꯅ ꯁꯨꯠ ꯀꯞꯇꯨꯅ ꯂꯥꯏꯔꯤꯛ ꯈꯥꯎ ꯃꯆꯥ ꯑꯃꯁꯨ ꯌꯥꯜꯂꯤ ꯑꯗꯨꯒ ꯃꯈꯣꯡ ꯐꯥꯛꯂꯤ ꯊꯥꯡꯗꯨꯅ ꯃꯥꯅ ꯀꯞꯂꯒ ꯂꯥꯛꯂꯤꯕ ꯃꯇꯧ ꯑꯁꯦ ꯁꯣꯁꯣꯕꯤꯅ ꯎꯕꯗ ꯉꯥꯏꯍꯥꯛꯇꯪ ꯃꯤꯠ ꯀꯨꯞꯇꯕ ꯃꯈꯩ ꯁꯣꯁꯣꯕꯤ ꯂꯦꯞꯇꯨꯅ ꯌꯦꯡꯉꯤ ꯁꯣꯁꯣꯕꯤꯅ ꯌꯦꯡꯕꯗꯨ ꯎꯕꯗ ꯀꯥꯂꯨꯅ ꯀꯔꯤꯒꯤ ꯃꯨꯟꯅ ꯌꯦꯡꯂꯤꯕꯅꯣ ꯀꯩꯗꯧꯔꯦ ꯍꯥꯏꯗꯨꯅ ꯍꯪꯉꯤ ꯁꯣꯁꯣꯕꯤꯅ ꯍꯥꯏ ꯑꯉꯥꯡ ꯑꯁꯦ ꯊꯋꯥꯏ ꯌꯥꯝꯅ ꯆꯥꯛꯂꯔꯦ ꯃꯥꯅ ꯀꯞꯂꯤꯕꯁꯦ ꯍꯣꯔꯦꯟ ꯌꯨꯝꯗ ꯐꯨꯔꯒꯅꯤ ꯉꯥꯜꯂꯒꯅꯤ ꯍꯥꯏꯗꯨꯅ ꯃꯥꯅ ꯀꯞꯂꯤꯕꯅꯤ ꯀꯥꯂꯨ ꯁꯣꯁꯣꯕꯤꯒꯤ ꯋꯥꯗꯨ ꯇꯥꯕꯗꯤ ꯌꯥꯝꯅ ꯉꯛꯅ ꯑꯦ ꯅꯪꯗꯤ ꯀꯔꯝꯅ ꯈꯪꯂꯤꯕ ꯍꯥꯏꯗꯨꯅ ꯍꯪꯉꯤ ꯁꯣꯁꯣꯕꯤꯅ ꯑꯉꯥꯡ ꯑꯁꯤꯒꯤ ꯃꯥꯏꯊꯣꯡ ꯑꯁꯤ ꯎꯕꯗ ꯑꯩꯅ ꯂꯣꯏꯅ ꯈꯪꯉꯤ ꯑꯩ ꯑꯉꯥꯡ ꯑꯁꯤꯒꯤ ꯃꯇꯦꯡ ꯄꯥꯡꯒꯦ ꯍꯥꯏꯗꯨꯅ ꯀꯥꯂꯨꯗ ꯍꯥꯏꯔꯛꯏ ꯀꯥꯂꯨꯁꯨ ꯌꯥꯝꯅ ꯉꯛꯅ ꯃꯉꯛ ꯅꯣꯝꯗꯨꯅ ꯅꯪꯅ ꯐꯩ ꯍꯥꯏꯕꯗꯨ ꯇꯧ ꯍꯥꯏꯗꯨꯅ ꯍꯥꯏꯔꯝꯃꯤ ꯄꯨꯡ ꯑꯗꯣ ꯀꯥꯂꯨꯗ ꯄꯤꯕꯤꯔꯝꯃꯤ ꯑꯗꯨꯒ ꯁꯣꯁꯣꯕꯤ ꯑꯉꯥꯡ ꯑꯗꯨꯒꯤ ꯃꯅꯥꯛ ꯇꯝꯅ ꯆꯪꯈꯤꯔꯝꯃꯤ ꯆꯍꯤ 10 ꯆꯪꯂꯤꯕ ꯅꯨꯄꯥ ꯃꯆꯥꯅꯤ ꯁꯣꯁꯣꯕꯤꯗꯤ ꯃꯍꯧꯁꯥꯅ ꯑꯉꯥꯡ ꯃꯆꯥꯁꯤꯡꯕꯨ ꯌꯥꯝꯅ ꯂꯨꯅ ꯇꯧꯖꯕꯅꯤ ꯑꯉꯥꯡ ꯑꯗꯨꯒꯤ ꯀꯞꯂꯤꯕꯗꯣ ꯁꯣꯁꯣꯕꯤꯅ ꯀꯔꯤꯒꯤꯅꯣ ꯍꯥꯏꯗꯨꯅ ꯍꯪꯉꯤ ꯃꯇꯝ ꯑꯁꯤꯗ ꯑꯉꯥꯡ ꯑꯗꯨꯅ ꯃꯥꯅ ꯄꯨꯔꯛꯄ ꯑꯆꯥꯄꯣꯠꯁꯨ ꯂꯝꯕꯤꯗ ꯍꯨꯏ ꯑꯃꯅ ꯂꯥꯛꯈ꯭ꯔꯦ ꯑꯗꯨꯒ ꯃꯥꯒꯤ ꯈꯣꯡꯒꯥꯎ ꯃꯅꯨꯡ ꯑꯁꯤꯗ ꯃꯈꯣꯡ ꯍꯥꯝꯖꯤꯟꯖꯔꯦ ꯍꯥꯏꯗꯨꯅ ꯃꯥꯅ ꯊꯋꯥꯏ ꯌꯥꯝꯅ ꯆꯥꯛꯆꯗꯨꯅ ꯁꯣꯁꯣꯕꯤꯗ ꯍꯥꯏꯔꯝꯃꯤ ꯁꯣꯁꯣꯕꯤꯅ ꯃꯥꯒꯤ ꯃꯍꯩꯒꯤ ꯃꯇꯦꯡꯅ ꯈꯨꯗꯛꯇ ꯃꯇꯦꯡ ꯄꯥꯡꯂꯒꯦ ꯍꯥꯏꯗꯨꯅ ꯑꯉꯥꯡ ꯑꯗꯨꯒꯤ ꯃꯐꯤ ꯑꯗꯣ ꯉꯥꯏꯍꯥꯛꯇꯪ ꯍꯣꯡꯗꯣꯛꯍꯜꯂꯤ ꯑꯗꯨꯒ ꯃꯅꯨꯡ ꯊꯥꯡꯕꯗ ꯁꯦꯠꯂꯝꯕ ꯈꯣꯡꯒꯥꯎ ꯃꯆꯥꯗꯨꯗ ꯇꯩꯔꯤꯕ ꯐꯠꯇꯕ ꯑꯃꯥꯡꯕꯁꯤꯡ ꯑꯗꯣ ꯂꯧꯊꯣꯛꯄꯤꯗꯨꯅ ꯄꯣꯂꯤꯊꯤꯟ ꯑꯃꯗ ꯁꯣꯁꯣꯕꯤꯒꯤ ꯃꯍꯩꯒꯤ ꯃꯇꯦꯡꯅ ꯍꯥꯞꯆꯤꯜꯂꯤ ꯍꯧꯖꯤꯛꯇꯤ ꯑꯉꯥꯡ ꯑꯗꯨꯒꯤ ꯃꯁꯥꯗ ꯇꯩꯔꯝꯕ ꯐꯠꯇꯕꯁꯤꯡ ꯑꯗꯣ ꯁꯣꯁꯣꯕꯤꯒꯤ ꯃꯍꯩꯒꯤ ꯃꯇꯦꯡꯅ ꯂꯣꯟꯅ ꯏꯁꯤꯡ ꯄꯨꯊꯣꯔꯛꯇꯨꯅ ꯆꯥꯝꯊꯣꯛꯄꯤꯔꯦ ꯃꯊꯛ ꯊꯥꯡꯕ ꯀꯔꯤꯃꯠꯇ ꯇꯩꯗꯕ ꯈꯣꯡꯒ꯭ꯔꯥꯎ ꯑꯗꯣ ꯑꯃꯨꯛ ꯁꯦꯠꯍꯜꯂꯤ ꯄꯣꯂꯤꯊꯤꯟ ꯌꯣꯝꯁꯤꯜꯂꯤꯕꯗꯨ ꯄꯥꯏꯍꯜꯂꯤ ꯑꯉꯥꯡ ꯑꯗꯨꯗ ꯅꯪꯒꯤ ꯑꯆꯥꯄꯣꯠꯁꯨ ꯂꯩꯕꯤꯒꯦ ꯅꯪ ꯀꯞꯄ ꯇꯣꯛꯎ ꯍꯥꯏꯗꯨꯅ ꯑꯉꯥꯡ ꯑꯗꯣ ꯃꯥꯅ ꯊꯦꯝꯃꯤ ꯁꯣꯁꯣꯕꯤꯅ ꯇꯧꯔꯤꯕ ꯊꯕꯛ ꯃꯑꯣꯡꯁꯤꯡ ꯑꯗꯨ ꯎꯕꯗ ꯀꯥꯂꯨꯅ ꯂꯥꯞꯇꯛ ꯅꯣꯛꯃꯤ ꯌꯦꯡꯖꯩ ꯑꯗꯨꯒ ꯂꯥꯎ ꯅꯈꯣꯏ ꯌꯨꯝꯗ ꯐꯥꯎ ꯑꯩ ꯊꯤꯟꯕꯤꯒꯦ ꯂꯥꯎ ꯊꯣꯡꯒꯥꯟꯐꯥꯎ ꯊꯤꯟꯕꯤꯒꯦ ꯂꯥꯎ ꯍꯥꯏꯗꯨꯅ ꯃꯍꯥꯛꯅ ꯃꯈꯨꯠ ꯁꯝꯗꯨꯅ ꯑꯉꯥꯡ ꯑꯗꯣ ꯄꯨꯔꯒ ꯂꯥꯛꯏ ꯀꯥꯂꯨꯁꯨ ꯂꯥꯞꯅ ꯇꯨꯡꯏꯜꯂꯛꯏ ꯑꯁꯨꯝ ꯂꯥꯛꯄꯅ ꯑꯉꯥꯡ ꯑꯗꯨꯒꯤ ꯊꯣꯡꯒꯥꯜ ꯃꯌꯥ ꯑꯗꯨ ꯌꯧꯔꯔꯦ ꯑꯉꯥꯡ ꯑꯗꯨꯒꯤ ꯃꯅꯦ ꯑꯃꯈꯛ ꯂꯩ ꯂꯩꯁꯥꯕꯤꯅꯤ ꯑꯉꯥꯡ ꯑꯗꯨꯅ ꯁ꯭ꯀꯨꯜ ꯆꯠꯂꯨꯔꯒ ꯍꯜꯂꯛꯄ ꯈꯨꯗꯤꯡꯒꯤ ꯑꯆꯥꯄꯣꯠꯀ ꯂꯦꯝꯂꯛꯄꯁꯦ ꯃꯥꯅ ꯑꯗꯨꯝ ꯆꯥꯕꯅꯤ ꯉꯁꯤꯁꯨ ꯁꯣꯁꯣꯕꯤꯅ ꯃꯥꯕꯨ ꯃꯈꯨꯠ ꯁꯝꯂꯒ ꯂꯥꯛꯄꯗ ꯑꯉꯥꯡ ꯑꯗꯨꯅ ꯄꯣꯂꯤꯊꯤꯟ ꯑꯃ ꯄꯥꯏꯔꯤꯕꯗꯣ ꯑꯆꯥꯄꯣꯠ ꯄꯨꯔꯛꯂꯤꯕꯅꯤ ꯍꯥꯏꯗꯨꯅ ꯃꯅꯦ ꯑꯗꯨꯅ ꯍꯦꯛ ꯎꯕꯗ ꯍꯔꯥꯎꯕꯅ ꯈꯝ ꯊꯦꯡꯈ꯭ꯔꯦ ꯏꯕꯨꯡꯉꯣ ꯍꯥꯏꯗꯨꯅ ꯌꯥꯝꯅ ꯀꯟꯅ ꯆꯦꯟꯁꯤꯜꯂꯛꯏ ꯁꯣꯁꯣꯕꯤꯁꯨ ꯀꯔꯤꯒꯨꯝꯕ ꯈꯔ ꯌꯦꯡꯂꯒꯦ ꯍꯥꯏꯗꯨꯅ ꯇꯧꯒꯦ ꯌꯥꯎꯅ ꯇꯧꯔꯤꯕꯅꯤ ꯑꯉꯥꯡ ꯑꯗꯨꯒꯤ ꯃꯅꯥꯛ ꯅꯛꯁꯤꯜꯂꯒ ꯃꯅꯦ ꯑꯗꯨꯅ ꯏꯕꯨꯡꯉꯣ ꯀꯗꯥꯏ ꯍꯥꯏꯗꯨꯅ ꯈꯨꯠ ꯇꯤꯡꯊꯣꯔꯛꯄꯅꯤ ꯃꯇꯧ ꯑꯗꯨ ꯎꯕꯗ ꯑꯉꯥꯡ ꯑꯗꯨꯅ ꯌꯥꯝ ꯅꯛꯅ ꯃꯅꯦꯗꯤ ꯌꯦꯡꯉꯤ ꯑꯗꯨꯒ ꯁꯣꯁꯣꯕꯤꯗꯨꯁꯨ ꯃꯥꯅ ꯀꯤꯔꯨ ꯌꯦꯡꯉꯤ ꯁꯣꯁꯣꯕꯤꯅ ꯃꯇꯦꯡ ꯄꯥꯡꯗꯨꯅ ꯑꯁꯤꯗꯤ ꯑꯉꯥꯡꯒꯤꯅꯤ ꯂꯧꯕꯤꯅꯣ ꯍꯥꯏꯗꯨꯅ ꯍꯥꯏ ꯃꯇꯝ ꯑꯁꯤꯗ ꯁꯣꯁꯣꯕꯤꯗ ꯃꯨꯟꯅ ꯌꯦꯡꯂꯒ ꯅꯪ ꯀꯅꯥꯅꯣ ꯃꯃꯥꯏ ꯑꯔꯤꯕ ꯄꯥꯟꯁꯤꯜꯂꯒ ꯅꯪ ꯀꯔꯤ ꯈꯪꯉꯦ ꯑꯩꯈꯣꯏ ꯏꯕꯨꯡꯉꯣꯗꯤ ꯂꯧꯖꯕꯅꯤ ꯍꯥꯏꯗꯨꯅ ꯎꯁꯤꯠꯇꯅ ꯈꯨꯝꯂꯛꯄꯅꯤ ꯁꯣꯁꯣꯕꯤꯅ ꯇꯧꯒꯦ ꯍꯥꯏꯕꯒꯤ ꯃꯇꯥꯒꯨꯝ ꯑꯉꯥꯡꯗꯤ ꯂꯧꯕꯤꯅꯨꯅꯦ ꯍꯥꯏꯗꯨꯅ ꯉꯥꯏꯍꯥꯛꯇꯪ ꯑꯋꯥꯏ ꯑꯈꯨꯝ ꯇꯧꯅꯔꯝꯃꯤ ꯃꯇꯝ ꯑꯁꯤꯗ ꯑꯩꯈꯣꯏ ꯏꯕꯨꯡꯉꯣꯒꯤꯗꯤ ꯂꯦꯝꯂꯛꯄ ꯈꯨꯗꯤꯡꯃꯛ ꯑꯩꯅ ꯆꯥꯕꯅꯤ ꯑꯩꯅ ꯂꯧꯅꯤ ꯍꯥꯏꯗꯨꯅ ꯍꯦꯛꯇ ꯍꯥꯏꯔꯛꯄꯅꯤ ꯁꯣꯁꯣꯕꯤꯅ ꯍꯥꯏ ꯅꯍꯥꯟ ꯃꯈꯩ ꯂꯧꯕ ꯇꯥꯔꯕꯁꯨ ꯉꯁꯤꯗꯤ ꯂꯧꯕꯤꯅꯨꯅꯦ ꯍꯥꯏꯗꯨꯅ ꯉꯥꯏꯍꯥꯛꯇꯪ ꯍꯥꯏꯔꯨꯕꯅꯤ ꯅꯨꯄꯤꯗꯨꯅ ꯌꯥꯝꯅ ꯎꯁꯤꯠꯇꯅ ꯅꯪꯅ ꯍꯥꯏꯔꯗꯤ ꯂꯧꯕ ꯇꯥꯔꯦ ꯍꯥꯏꯗꯨꯅ ꯄꯣꯂꯤꯊꯤꯟꯗꯨ ꯇꯥꯞ ꯃꯨꯜꯂꯤ ꯑꯗꯨꯒ ꯍꯟꯅ ꯇꯨꯟꯅ ꯀꯔꯤꯃꯠꯇ ꯌꯦꯡꯗꯅ ꯄꯣꯂꯤꯊꯤꯟꯗꯨꯒꯤ ꯃꯅꯨꯡꯗ ꯃꯈꯨꯠ ꯑꯗꯣ ꯍꯦꯛꯇ ꯍꯨꯝꯖꯤꯟꯕꯅꯤ ꯍꯨꯝꯖꯤꯟꯕ ꯃꯇꯝꯗꯤ ꯉꯁꯥꯏꯒꯤ ꯑꯉꯥꯡ ꯑꯗꯨꯒꯤ ꯑꯃꯥꯡꯕ ꯇꯩꯔꯕ ꯈꯣꯡꯒꯥꯎ ꯃꯆꯥꯗꯨꯒ ꯂꯣꯏꯅꯅ ꯄꯨꯡꯇꯩ ꯇꯩꯔꯝꯃꯤ
ꯈꯨꯠꯂꯗꯣ ꯁꯥꯗꯣꯔꯛꯄꯗꯗꯤ ꯅꯨꯄꯤ ꯑꯗꯨ ꯍꯦꯛꯇ ꯂꯥꯎꯈꯤꯔꯝꯃꯤ ꯃꯥꯅ ꯄꯥꯏꯔꯝꯕ ꯄꯣꯂꯤꯊꯤꯟ ꯃꯈꯥꯗ ꯊꯥꯗꯈ꯭ꯔꯦ ꯑꯗꯨꯒ ꯏꯃꯥ ꯏꯃꯥ ꯂꯥꯎꯗꯨꯅ ꯃꯥꯁꯦ ꯆꯤꯟꯁꯤꯟꯈꯤꯔꯝꯃꯤ ꯃꯥꯒꯤ ꯃꯇꯧ ꯑꯗꯨ ꯎꯕꯗ ꯁꯣꯁꯣꯕꯤꯅ ꯅꯣꯛꯃꯤ ꯇꯧꯗꯨꯅ ꯌꯦꯡꯉꯤ ꯑꯗꯨꯒ ꯑꯉꯥꯡꯁꯤꯗ ꯍꯥꯏꯔꯝꯃꯤ ꯃꯇꯨꯡꯗꯗꯤ ꯅꯪꯒꯤ ꯑꯆꯥꯄꯣꯠꯇꯣ ꯅꯈꯣꯏ ꯅꯤꯅꯦꯅ ꯑꯃꯨꯛ ꯍꯟꯅ ꯃꯨꯜꯂꯔꯣꯏꯗꯕꯅꯤ ꯆꯪꯉꯨ ꯑꯁꯨꯝꯅ ꯑꯉꯥꯡ ꯑꯗꯣ ꯊꯥꯖꯤꯟꯕꯤꯔꯝꯃꯤ ꯁꯣꯁꯣꯕꯤꯒꯤ ꯃꯇꯧ ꯑꯁꯤꯗ ꯀꯥꯂꯨꯅ ꯂꯥꯞꯅ ꯌꯦꯡꯗꯨꯅ ꯃꯃꯣꯟ ꯅꯣꯛꯆꯩ ꯁꯣꯁꯣꯕꯤꯒꯤ ꯃꯇꯧꯗ ꯃꯥꯗꯤ ꯌꯥꯝꯅ ꯍꯔꯥꯎꯖꯩ ꯌꯥꯝꯅ ꯅꯨꯡꯉꯥꯏꯖꯩ ꯑꯉꯥꯡꯗꯨꯅ ꯆꯪꯈ꯭ꯔꯕꯗ ꯀꯥꯂꯨ ꯁꯣꯁꯣꯕꯤꯒꯤ ꯃꯅꯥꯛꯇ ꯅꯛꯁꯤꯜꯂꯛꯏ ꯁꯣꯁꯣꯕꯤꯅ ꯅꯣꯛꯃꯤ ꯇꯧꯗꯨꯅ ꯀꯥꯂꯨꯗ ꯍꯥꯏ ꯍꯧꯖꯤꯛꯀꯤꯗꯣ ꯎꯍꯧꯕ꯭ꯔꯥ ꯀꯥꯂꯨꯅ ꯎꯏ ꯍꯥꯏꯗꯨꯅ ꯍꯥꯏ ꯁꯣꯁꯣꯕꯤꯅ ꯃꯈꯥ ꯇꯥꯔꯛꯏ ꯑꯉꯥꯡꯗꯒꯤ ꯃꯇꯨꯡꯗ ꯈꯦꯠꯄꯗꯣ ꯇꯧꯔꯔꯣꯏꯗꯕꯅꯤ ꯃꯥꯅ ꯁꯨꯝꯅ ꯈꯦꯠꯂꯤꯁꯦ ꯇꯣꯏꯔꯕꯅꯤ ꯆꯠꯁꯤꯜꯂꯛꯑꯣ ꯁꯣꯁꯣꯕꯤꯅ ꯃꯥꯡ ꯊꯥꯗꯨꯅ ꯄꯤꯛꯈ꯭ꯔꯕ ꯃꯥꯒꯤ ꯃꯇꯧ ꯑꯗꯨꯅ ꯐꯜꯂꯤ ꯆꯠꯄꯗ ꯀꯥꯂꯨꯅ ꯇꯨꯡꯗꯒꯤ ꯅꯣꯛꯃꯤ ꯑꯗꯨꯝ ꯌꯦꯡꯉꯤ ꯁꯣꯁꯣꯕꯤꯅ ꯇꯧꯊꯣꯔꯛꯄ ꯊꯕꯛꯁꯤꯡ ꯃꯥꯅ ꯌꯥꯝꯅ ꯅꯨꯡꯉꯥꯏꯖꯩ ꯃꯥꯅ ꯎꯕ ꯉꯝꯕ ꯈꯪꯕ ꯉꯝꯕ ꯀꯌꯥ ꯑꯁꯤꯗꯁꯨ ꯀꯥꯂꯨꯅ ꯌꯥꯝꯅ ꯀꯜꯂꯛꯆꯕꯅꯤ ꯑꯁꯨꯝꯅ ꯌꯨꯝ ꯌꯧꯔꯛꯂꯕꯗ ꯅꯪꯒꯤ ꯄꯨꯡ ꯑꯁꯤ ꯀꯔꯤꯗ ꯁꯤꯖꯤꯟꯅꯕꯒꯤꯅꯣ ꯍꯥꯏꯗꯨꯅ ꯀꯥꯂꯨꯅ ꯂꯣꯟꯅ ꯃꯃꯥꯍꯣꯏ ꯇꯥꯍꯟꯗꯅ ꯁꯣꯁꯣꯕꯤꯗ ꯋꯥ ꯍꯪꯉꯤ ꯁꯣꯁꯣꯕꯤꯅ ꯀꯔꯤꯒꯨꯝꯕ ꯑꯔꯨꯕ ꯊꯕꯛ ꯈꯔ ꯇꯧꯕꯒꯤꯅꯤ ꯍꯟꯗꯛ ꯃꯔꯛꯁꯦ ꯊꯧꯗꯣꯛ ꯈꯔꯗꯤ ꯊꯣꯛꯄ ꯌꯥꯏ ꯍꯥꯏꯗꯨꯅ ꯁꯣꯁꯣꯕꯤꯅ ꯀꯥꯂꯨꯗ ꯍꯥꯏꯔꯝꯃꯤ ꯀꯥꯂꯨꯅ ꯑꯗꯨꯗꯤ ꯀꯔꯤ ꯆꯦꯁꯤꯡ ꯊꯧꯔꯥꯡ ꯂꯧꯈꯠꯀꯅꯤ ꯍꯥꯏꯗꯨꯅ ꯍꯥꯏ ꯁꯣꯁꯣꯕꯤꯅ ꯃꯗꯨꯒꯤꯗꯃꯛꯇ ꯀꯔꯤꯃꯠꯇ ꯋꯥꯒꯅꯨ ꯑꯩꯅ ꯈꯨꯗꯤꯡꯃꯛ ꯐꯅꯕ ꯁꯤꯟꯒꯅꯤ ꯇꯧꯕꯇꯕꯨ ꯑꯩꯒꯤ ꯑꯔꯣꯟꯕꯁꯤꯡ ꯑꯁꯤꯗꯤ ꯏꯃꯥꯗ ꯍꯥꯏꯗꯣꯛꯄꯤꯒꯅꯨ ꯍꯥꯏꯗꯨꯅ ꯁꯣꯁꯣꯕꯤꯅ ꯀꯥꯂꯨꯗ ꯍꯥꯏꯖꯔꯝꯃꯤ ꯀꯥꯂꯨꯁꯨ ꯁꯣꯁꯣꯕꯤꯅ ꯍꯥꯏꯕ ꯈꯨꯗꯤꯡꯃꯛꯁꯤꯡ ꯑꯗꯨ ꯌꯥꯔꯝꯃꯤ ꯅꯪꯒꯤ ꯑꯄꯥꯝꯕ ꯈꯨꯗꯤꯡꯃꯛ ꯑꯩꯅ ꯂꯣꯏꯅ ꯃꯇꯦꯡ ꯄꯥꯡꯒꯅꯤ ꯑꯩ ꯀꯅꯥꯁꯨ ꯈꯪꯍꯜꯂꯣꯏ ꯍꯥꯏꯗꯨꯅ ꯍꯥꯏ ꯀꯥꯂꯨ ꯈꯣꯏꯒꯤ ꯆꯥꯛꯁꯪ ꯑꯗꯨꯒꯤ ꯑꯁꯣꯝ ꯃꯅꯤꯡ ꯏꯊꯪ ꯊꯪꯕꯗ ꯁꯤꯡꯀꯩ ꯃꯆꯥ ꯑꯃ ꯂꯩ ꯌꯥꯝꯅ ꯆꯥꯎꯕ ꯅꯠꯇꯦ ꯃꯁꯤꯒꯤ ꯃꯅꯥꯛ ꯇꯝꯅ ꯁꯣꯁꯣꯕꯤ ꯆꯪꯈ꯭ꯔꯦ ꯑꯗꯨꯒ ꯃꯥꯒꯤ ꯄꯨꯡ ꯑꯗꯨ ꯄꯨꯊꯣꯛꯇꯨꯅ ꯅꯨꯃꯤꯠ ꯆꯞ ꯌꯨꯡꯕꯒꯤ ꯃꯇꯝ ꯑꯁꯤꯗ ꯃꯍꯥꯛꯁꯦ ꯄꯨꯡ ꯑꯣꯔꯥꯏꯕ ꯍꯧꯔꯛꯏ ꯄꯨꯡ ꯊꯤꯟꯕ ꯍꯧꯔꯛꯏ ꯃꯥꯒꯤ ꯄꯨꯡꯂꯣꯜ ꯑꯁꯤ ꯌꯥꯝꯅ ꯁꯥꯊꯤꯕ ꯇꯥꯟ ꯑꯃꯅꯤ ꯗꯪ ꯍꯦꯛꯇ ꯊꯤꯟꯕ ꯍꯧꯔꯛꯏ ꯃꯈꯣꯜ ꯑꯗꯨ ꯑꯍꯥꯟꯕ ꯀꯥꯂꯨꯒꯤ ꯃꯃꯥꯅ ꯇꯥꯕ ꯃꯇꯝꯗ ꯈꯪꯄ꯭ꯔꯦꯛ ꯈꯪꯉꯤ ꯀꯔꯤꯅꯣ ꯇꯧꯔꯤꯁꯤꯗꯤ ꯍꯥꯏꯗꯨꯅ ꯍꯦꯛ ꯁꯣꯜꯂꯨꯕꯅꯤ ꯃꯇꯝ ꯑꯁꯤꯗ ꯀꯥꯂꯨꯅ ꯍꯥꯏꯔꯝꯃꯤ ꯏꯃꯥ ꯁꯣꯁꯣꯕꯤꯗꯨ ꯄꯨꯡ ꯌꯩꯕ ꯇꯝꯂꯤꯕꯅꯤ ꯀꯩꯁꯨꯝ ꯈꯟꯒꯅꯨꯅꯦ ꯍꯥꯏꯗꯨꯅ ꯍꯥꯏ ꯃꯇꯝ ꯑꯁꯤꯗ ꯃꯃꯥꯅ ꯄꯨꯡ ꯌꯩꯕꯕꯨ ꯁꯥ ꯁꯟ ꯐꯨꯕꯗꯧꯅ ꯐꯨꯕ꯭ꯔꯥꯅꯦ ꯃꯁꯤꯒꯤ ꯇꯥꯟ ꯑꯁꯤꯗ ꯑꯃꯨꯛ ꯇꯥꯗ꯭ꯔꯤꯅꯦ ꯍꯥꯏꯗꯨꯅ ꯍꯥꯏ ꯀꯥꯂꯨꯅ ꯏꯃꯥ ꯆꯪꯒꯅꯨ ꯃꯥꯒꯤ ꯊꯣꯛꯄ ꯇꯝꯖꯁꯅꯨ ꯃꯥꯗꯣ ꯄꯨꯡ ꯌꯩꯕ ꯌꯥꯝꯅ ꯄꯥꯝꯃꯤ ꯍꯥꯏꯕꯅꯤ ꯍꯥꯏꯗꯨꯅ ꯃꯃꯥꯗꯣ ꯊꯥꯖꯤꯜꯂꯝꯗꯦ ꯑꯁꯣꯝꯗꯅ ꯃꯥꯅ ꯄꯨꯡ ꯊꯤꯜꯂꯤꯕ ꯅꯨꯃꯤꯠ ꯌꯨꯡꯕ ꯃꯇꯝ ꯑꯁꯤꯗ ꯄꯨꯡ ꯌꯩꯔꯤꯕꯁꯦ ꯀꯔꯤꯒꯨꯝꯕ ꯊꯕꯛ ꯑꯃꯒꯤꯗꯃꯛꯇꯅꯤ ꯃꯥꯅ ꯇꯧꯔꯤꯕ ꯁꯣꯁꯣꯕꯤꯅ ꯗꯪ ꯑꯗꯨꯝ ꯊꯤꯟꯕ ꯃꯇꯝ ꯑꯁꯤꯗꯗꯤ ꯉꯥꯏꯍꯥꯛꯇꯪꯒꯤ ꯃꯅꯨꯡ ꯑꯁꯤꯗ ꯁꯤꯡꯈꯩ ꯑꯁꯤꯒꯤ ꯑꯀꯣꯏꯕꯗ ꯌꯥꯝꯅ ꯉꯛꯂꯕ ꯁꯍꯨꯝ ꯑꯃꯈꯛ ꯂꯥꯛꯄ ꯍꯧꯔꯝꯃꯤ ꯁꯍꯨꯝ ꯑꯁꯤꯅꯤ ꯃꯥꯅ ꯉꯁꯥꯏ ꯃꯈꯩ ꯂꯥꯛꯅꯔꯕꯅꯤ ꯍꯥꯏꯗꯨꯅ ꯃꯥꯅ ꯀꯟꯅ ꯊꯤꯜꯂꯤꯕ ꯃꯃꯤ ꯁꯥꯃꯤ ꯑꯣꯏꯅ ꯇꯧꯕ ꯁꯛꯇꯝ ꯑꯁꯤ ꯁꯣꯁꯣꯕꯤꯒꯤ ꯑꯀꯣꯏꯕꯗ ꯀꯣꯏꯄꯥꯏ ꯄꯥꯏꯔꯒ ꯂꯩꯔꯝꯃꯤ ꯁꯣꯁꯣꯕꯤ ꯌꯥꯝꯅ ꯍꯔꯥꯎꯔꯝꯃꯤ ꯃꯥꯅ ꯀꯧꯔꯤꯕꯒꯤ ꯃꯔꯝ ꯌꯥꯝꯅ ꯂꯩ ꯍꯟꯗꯛ ꯃꯔꯛ ꯈꯨꯜ ꯑꯁꯤꯗ ꯇꯝꯊꯤꯕ ꯁꯥꯊꯤꯕ ꯀꯌꯥ ꯑꯃ ꯂꯥꯛꯀꯗꯧꯔꯦ ꯍꯥꯏꯕꯁꯦ ꯃꯥꯅ ꯈꯪꯕꯗꯒꯤ ꯃꯥꯡꯖꯧꯅꯅ ꯍꯥꯟꯅ ꯃꯥꯅ ꯀꯧꯔꯒ ꯊꯣꯛꯂꯤꯕꯅꯤ ꯃꯁꯤꯗꯁꯨ ꯅꯠꯇꯅ ꯈꯨꯗꯣꯡꯊꯤꯕ ꯑꯇꯩ ꯊꯧꯗꯣꯛ ꯊꯣꯛꯄ ꯃꯇꯝꯗ ꯃꯥꯅ ꯃꯍꯩ ꯇꯧꯗꯨꯅ ꯃꯥꯅ ꯑꯣꯅꯤꯡꯕ ꯁꯛꯇꯝ ꯑꯣꯜꯂꯒ ꯃꯇꯦꯡ ꯄꯥꯡꯕꯗ ꯇꯥꯏꯕꯪ ꯃꯤ ꯑꯇꯣꯞꯄ ꯀꯅꯥꯒꯨꯝꯕꯁꯤꯡꯅ ꯈꯪꯕ ꯌꯥꯏ ꯃꯗꯨꯃꯛꯅ ꯈꯪꯗꯅꯕ ꯍꯥꯏꯗꯨꯅ ꯃꯁꯤꯒꯤ ꯃꯍꯩ ꯑꯁꯦ ꯃꯥꯅ ꯁꯣꯟꯗꯨꯅ ꯄꯨꯡ ꯊꯤꯟꯗꯨꯅ ꯃꯥꯅ ꯀꯧꯕꯅꯤ ꯀꯔꯤꯒꯨꯝꯕꯗ ꯊꯕꯛ ꯑꯇꯩꯗ ꯃꯥꯒꯤꯗꯃꯛꯇ ꯃꯇꯦꯡ ꯄꯥꯡꯍꯟꯒꯦ ꯍꯥꯏꯗꯨꯅ ꯁꯣꯁꯣꯕꯤꯅ ꯈꯟꯕꯒꯤꯗꯃꯛꯇ ꯃꯥꯅ ꯑꯁꯨꯝꯅ ꯇꯧꯔꯤꯕꯅꯤ ꯃꯥꯅ ꯀꯧꯔꯤꯕꯅꯤ ꯉꯥꯏꯍꯥꯛꯇꯪ ꯃꯃꯤ ꯁꯥꯃꯤ ꯑꯣꯏꯅ ꯇꯧꯕ ꯁꯛꯇꯝ ꯑꯁꯤꯒ ꯁꯣꯁꯣꯕꯤꯒ ꯄꯥꯎ ꯐꯥꯎꯅꯔꯦ ꯁꯣꯁꯣꯕꯤꯅ ꯍꯥꯏꯕ ꯈꯨꯗꯤꯡꯃꯛꯁꯨ ꯃꯥꯅ ꯌꯥꯔꯝꯃꯤ ꯁꯣꯁꯣꯕꯤꯒꯤ ꯃꯇꯝ ꯑꯌꯥꯝꯕꯗ ꯃꯇꯦꯡ ꯄꯥꯡꯒꯅꯤ ꯍꯥꯏꯗꯨꯅꯁꯨ ꯃꯃꯤ ꯁꯥꯃꯤꯒꯤ ꯁꯛꯇꯝ ꯑꯁꯤꯅ ꯍꯥꯏꯔꯝꯃꯤ ꯍꯧꯖꯤꯛꯇꯤ ꯃꯅꯤꯡꯒꯤ ꯏꯪꯈꯣꯜ ꯑꯁꯤꯗ ꯁꯣꯁꯣꯕꯤꯅ ꯑꯍꯥꯟꯕ ꯆꯥꯡꯌꯦꯡ ꯑꯣꯏꯅ ꯀꯔꯤꯒꯨꯝꯕ ꯊꯕꯛ ꯈꯔ ꯇꯧꯅꯕꯒꯤꯗꯃꯛꯇ ꯍꯥꯏꯔꯝꯃꯤ ꯊꯕꯛꯁꯤꯡ ꯑꯗꯣ ꯃꯃꯤ ꯁꯥꯃꯤꯒꯤ ꯁꯛꯇꯝ ꯑꯁꯤꯅ ꯌꯥꯝꯅ ꯃꯑꯣꯡ ꯇꯥꯅ ꯄꯥꯡꯊꯣꯛꯄꯤꯔꯝꯃꯤ ꯇꯧꯕꯤꯔꯝꯃꯤ ꯊꯕꯛꯁꯤꯡ ꯑꯁꯤ ꯄꯥꯡꯊꯣꯛꯂꯕꯗ ꯁꯣꯁꯣꯕꯤ ꯌꯥꯝꯅ ꯍꯔꯥꯎꯔꯝꯃꯤ ꯃꯈꯥ ꯇꯥꯕ ꯃꯥꯒꯤ ꯊꯕꯛꯁꯤꯡꯗ ꯌꯥꯝꯅ ꯂꯥꯏꯅ ꯃꯍꯥꯛꯅ ꯃꯇꯦꯡ ꯄꯥꯡꯕ ꯉꯝꯂꯒꯅꯤ ꯍꯥꯏꯕꯁꯦ ꯁꯣꯁꯣꯕꯤꯒꯤ ꯊꯃꯣꯏꯗ ꯁꯦꯠꯅ ꯊꯥꯖꯔꯝꯃꯤ ꯑꯁꯨꯝꯅ ꯄꯨꯡ ꯑꯃꯒꯤ ꯃꯇꯝ ꯑꯁꯦ ꯄꯨꯟꯕ ꯌꯥꯕ ꯄꯨꯜꯂꯝꯃꯤ ꯂꯣꯏꯅꯕ ꯌꯥꯕ ꯂꯣꯏꯅꯔꯝꯃꯤ ꯑꯗꯨꯒ ꯑꯃꯨꯛ ꯍꯟꯅ ꯃꯃꯤ ꯁꯥꯃꯤꯒꯤ ꯁꯛꯇꯝ ꯑꯁꯦ ꯃꯥꯡꯅꯕꯒꯤꯗꯃꯛꯇ ꯃꯍꯥꯛꯅ ꯄꯨꯡ ꯊꯤꯟꯕ ꯍꯧꯔꯛꯄ ꯇꯥꯔꯝꯃꯤ ꯉꯁꯥꯏꯒꯤ ꯑꯍꯧꯕꯗ ꯇꯧꯈꯤꯕ ꯃꯇꯧ ꯑꯗꯨꯒ ꯆꯞ ꯃꯥꯟꯅꯅ ꯗꯪ ꯊꯤꯜꯂꯒ ꯃꯃꯤ ꯁꯥꯃꯤꯒꯤ ꯁꯛꯇꯝ ꯑꯁꯦ ꯃꯥꯡꯍꯜꯂꯝꯃꯤ ꯅꯨꯃꯤꯠ ꯅꯤꯅꯤꯒꯤ ꯃꯇꯨꯡꯅꯤ ꯁꯣꯁꯣꯕꯤ ꯉꯁꯤ ꯇꯨꯔꯦꯜ ꯃꯥꯏꯀꯩ ꯄꯥꯡꯂꯛꯏ ꯇꯨꯔꯦꯜꯗ ꯃꯥꯅ ꯁꯨꯝ ꯂꯥꯛꯄꯗ ꯃꯤꯑꯣꯏ ꯀꯌꯥ ꯑꯃ ꯏꯔꯨꯖꯅꯔꯝꯂꯒ ꯑꯗꯨꯝ ꯀꯥꯈ꯭ꯔꯦ ꯀꯣꯟꯅꯊꯪꯗ ꯃꯥꯁꯨ ꯉꯥꯏꯍꯥꯛꯇꯪ ꯏꯔꯨꯖꯒꯦ ꯍꯥꯏꯗꯨꯅ ꯆꯪꯁꯤꯜꯂꯛꯄ ꯃꯇꯝꯗꯗꯤ ꯅꯍꯥꯟ ꯃꯥꯅ ꯄꯨꯡ ꯂꯩꯈꯤꯕ ꯑꯍꯜ ꯑꯗꯨ ꯑꯃꯨꯛ ꯊꯦꯡꯅꯔꯦ ꯑꯍꯜ ꯑꯗꯨꯅꯁꯨ ꯁꯣꯁꯣꯕꯤ ꯎꯕꯗ ꯅꯪꯕꯨ ꯁ꯭ꯋꯥꯏꯗꯒꯤꯔꯥ ꯍꯥꯏꯗꯨꯅ ꯁꯣꯁꯣꯕꯤꯗ ꯋꯥ ꯍꯪꯉꯤ
ꯁꯣꯁꯣꯕꯤꯅꯁꯨ ꯍꯥꯏꯗꯨꯅ ꯈꯨꯝꯃꯤ ꯑꯍꯜ ꯑꯗꯨꯅꯁꯨ ꯃꯥꯒꯤ ꯃꯆꯥꯅꯨꯄꯤꯒꯤ ꯃꯌꯨꯝꯗ ꯆꯥꯛ ꯆꯥꯕ ꯂꯥꯛꯄꯅꯤ ꯍꯥꯏꯗꯨꯅ ꯋꯥꯔꯤ ꯈꯔ ꯁꯥꯔꯝꯂꯒ ꯁꯣꯁꯣꯕꯤꯒꯤ ꯃꯇꯧ ꯑꯗꯨꯗ ꯑꯍꯜ ꯑꯗꯨꯅ ꯂꯛꯅꯗꯨꯅ ꯀꯔꯦꯝꯅꯕꯒꯤ ꯃꯇꯧ ꯑꯃ ꯇꯧꯔꯝꯃꯤ ꯅꯪꯕꯨ ꯄꯤꯛꯁꯨ ꯄꯤꯛꯈ꯭ꯔꯦꯗꯀꯣ ꯅꯪꯕꯨ ꯆꯥꯎꯕ ꯅꯥꯏꯔꯔꯣꯏꯗ꯭ꯔꯥꯅꯦ ꯃꯥꯏꯊꯣꯡ ꯑꯗꯨꯅ ꯊꯤꯕꯅꯦ ꯅꯪꯒꯤ ꯁꯛꯇꯝ ꯑꯁꯤꯕꯨ ꯍꯥꯗꯨꯅ ꯑꯍꯜ ꯑꯗꯨꯅ ꯂꯛꯅꯗꯨꯅ ꯐꯥꯒꯤ ꯀꯔꯤ ꯋꯥ ꯍꯥꯏꯔꯛꯄꯅꯤ ꯁꯣꯁꯣꯕꯤ ꯑꯍꯜ ꯑꯗꯨꯒꯤ ꯃꯇꯧ ꯑꯗꯨꯗ ꯃꯥꯁꯦ ꯅꯨꯡꯉꯥꯏꯇꯕ ꯈꯔꯗꯤ ꯑꯗꯨꯝ ꯐꯥꯎꯏ ꯅꯍꯥꯟ ꯑꯃꯨꯛꯁꯨ ꯄꯨꯡ ꯂꯩꯕ ꯅꯨꯃꯤꯠꯇ ꯑꯍꯜ ꯑꯁꯤꯅ ꯃꯉꯣꯟꯗ ꯂꯛꯅꯈꯤꯕꯗ ꯃꯥꯅ ꯇꯧꯈꯤꯕ ꯊꯕꯛꯁꯤꯡꯗ ꯑꯍꯜ ꯑꯁꯤ ꯉꯛꯈ꯭ꯔꯕꯅꯤ ꯉꯁꯤꯁꯨ ꯂꯛꯅꯔꯛꯄ ꯃꯇꯝ ꯑꯁꯤꯗ ꯅꯪ ꯈꯪꯒꯅꯤ ꯍꯥꯏꯗꯨꯅ ꯁꯣꯁꯣꯕꯤꯁꯦ ꯉꯥꯛꯇꯪ ꯐꯝꯁꯤꯟꯅꯔꯝꯂꯒ ꯑꯗꯨꯝ ꯇꯝꯃ ꯇꯝꯃ ꯊꯣꯛꯈꯤꯔꯝꯃꯤ ꯑꯍꯜ ꯑꯗꯨꯅ ꯅꯨꯡꯁꯤꯗꯨꯅ ꯅꯪꯕꯨ ꯂꯛꯅꯕꯅꯤ ꯀꯔꯤꯒꯤ ꯁꯥꯎꯔꯤꯕꯅꯣ ꯍꯥꯏꯗꯨꯅ ꯉꯥꯛꯇꯪ ꯁꯣꯁꯣꯕꯤꯕꯨ ꯀꯧꯏ ꯁꯣꯁꯣꯕꯤ ꯑꯗꯨꯝ ꯊꯣꯛꯈ꯭ꯔꯦ ꯑꯍꯜ ꯑꯗꯨ ꯇꯨꯔꯦꯟꯗꯨ ꯀꯨꯝꯊꯔꯒ ꯑꯗꯨꯝ ꯏꯔꯨꯖꯔꯝꯃꯤ ꯉꯥꯛꯇꯪꯒꯤ ꯃꯇꯨꯡꯗꯗꯤ ꯁꯣꯁꯣꯕꯤꯅ ꯇꯤꯡꯈꯪ ꯃꯆꯥ ꯃꯆꯥ ꯃꯌꯥꯝ ꯄꯨꯔꯒ ꯂꯥꯛꯏ ꯑꯗꯨꯒ ꯑꯍꯜ ꯑꯗꯨꯅ ꯇꯨꯔꯦꯟꯗꯨꯗ ꯏꯔꯨꯞꯂꯒ ꯂꯩꯔꯤꯉꯩ ꯁꯥꯕꯣꯟ ꯅꯣꯏꯗ꯭ꯔꯤꯉꯩ ꯃꯇꯝ ꯑꯁꯤꯗ ꯃꯥꯅ ꯂꯣꯟꯅ ꯇꯤꯡꯈꯪ ꯃꯆꯥ ꯃꯆꯥꯁꯤꯡ ꯑꯗꯣ ꯁꯥꯕꯣꯟꯗꯨꯒꯤ ꯃꯅꯨꯡ ꯑꯗꯨꯗ ꯂꯦꯡꯁꯤꯜꯂꯒ ꯊꯜꯂꯝꯃꯤ ꯃꯆꯤꯟ ꯃꯆꯥ ꯃꯆꯥ ꯈꯖꯤꯛꯇꯪ ꯊꯣꯛꯍꯜꯂꯝꯃꯤ ꯑꯍꯜ ꯑꯗꯨꯅ ꯏꯔꯨꯞꯂꯨꯔꯕ ꯇꯨꯡꯗ ꯀꯥꯈꯠꯂꯛꯂꯒ ꯐꯥꯒꯤ ꯇꯧꯕꯅꯤꯗ ꯅꯨꯡꯁꯤꯗꯅ ꯂꯛꯅꯕꯅꯤ ꯅꯪꯒꯤ ꯄꯤꯛꯄꯅ ꯇꯧꯗꯨꯗ ꯂꯨꯖꯔꯣ ꯑꯩꯁꯨ ꯀꯥꯔꯗꯕꯅꯤ ꯍꯥꯏꯗꯨꯅ ꯁꯥꯄꯣꯟꯗꯨ ꯄꯥꯏꯗꯨꯅ ꯅꯣꯏꯕ ꯍꯧꯔꯛꯄꯅꯤ ꯅꯣꯏꯕ ꯃꯇꯝꯗꯗꯤ ꯁꯥꯄꯣꯟ ꯑꯗꯨꯒꯤ ꯃꯆꯤꯟ ꯋꯥꯏꯗ ꯇꯤꯡꯈꯪ ꯃꯆꯥ ꯃꯆꯥ ꯊꯣꯛꯄꯗꯨꯅ ꯃꯔꯝ ꯑꯣꯏꯔꯒ ꯑꯍꯜ ꯑꯗꯣ ꯄꯤꯠ ꯊꯤꯜꯂꯝꯃꯤ ꯌꯨꯔꯝꯃꯤ ꯀꯗꯥꯏꯗꯅꯣ ꯌꯨꯔꯤꯁꯤꯕꯣ ꯍꯥꯏꯗꯨꯅ ꯑꯍꯜ ꯑꯗꯨꯅ ꯌꯥꯝꯅ ꯉꯛꯅ ꯑꯃꯨꯛꯁꯨ ꯅꯥꯟꯅ ꯀꯗꯥꯏꯗꯅꯣ ꯍꯥꯏꯗꯨꯅ ꯃꯥꯁꯦ ꯌꯦꯡꯉꯤ ꯃꯇꯧ ꯑꯗꯨꯗ ꯁꯣꯁꯣꯕꯤꯅ ꯅꯥꯀꯟꯗꯒꯤ ꯀꯔꯤꯃꯠꯇ ꯈꯪꯗꯕ ꯁꯥꯗꯨꯅ ꯅꯣꯛꯃꯤ ꯈꯪꯕ꯭ꯔꯥ ꯑꯩꯉꯣꯟꯗ ꯂꯛꯅꯕ ꯅꯪꯗꯤ ꯈꯪꯕ꯭ꯔꯥ ꯍꯥꯏꯗꯨꯅ ꯃꯇꯣꯝꯇ ꯃꯥꯅ ꯁꯣꯜꯂꯤ ꯃꯁꯤꯗꯒꯤ ꯑꯍꯜ ꯑꯗꯨꯅ ꯈꯪꯂꯛꯄ ꯇꯥꯔꯦ ꯍꯥꯏꯗꯨꯅ ꯃꯥꯁꯤ ꯀꯣꯟꯅ ꯏꯔꯨꯖꯔꯒꯦ ꯍꯥꯏꯗꯨꯅ ꯁꯣꯁꯣꯕꯤꯁꯦ ꯑꯗꯨꯃꯛ ꯑꯍꯜ ꯑꯁꯤꯗ ꯆꯠꯂꯒꯦ ꯍꯥꯏꯔꯝꯂꯒ ꯆꯠꯈꯤꯔꯝꯃꯤ ꯑꯍꯜ ꯑꯗꯨ ꯍꯟꯖꯤꯟ ꯁꯥꯄꯣꯟ ꯑꯗꯨ ꯅꯥꯟꯕ ꯃꯇꯝꯗ ꯑꯗꯨꯃꯛ ꯄꯤꯠ ꯊꯤꯜꯂꯛꯄꯗꯒꯤ ꯀꯔꯤꯃꯛꯇꯗꯤ ꯌꯥꯎꯕꯅꯤ ꯌꯦꯡꯒꯦ ꯍꯥꯏꯗꯨꯅ ꯃꯥꯅ ꯌꯦꯡꯂꯨꯕꯅꯤ ꯃꯁꯤꯗꯒꯤꯗꯤ ꯇꯤꯡꯈꯪ ꯃꯆꯥ ꯃꯌꯥꯝ ꯌꯥꯎꯔꯝꯕꯗꯨ ꯃꯥꯅ ꯎꯔꯝꯃꯤ ꯑꯁꯤꯗ ꯀꯅꯥꯅ ꯍꯥꯞꯆꯤꯜꯂꯤꯕ ꯍꯥꯏꯗꯨꯅ ꯃꯥꯅ ꯀꯨꯏꯔꯦꯜꯗꯨꯅ ꯌꯦꯜꯂꯛꯏ ꯑꯣ ꯃꯁꯤꯒꯤ ꯄꯤꯀꯤꯅꯥꯎꯁꯤꯅ ꯑꯣꯏꯔꯝꯒꯅꯤꯅꯦ ꯃꯁꯤ ꯀꯌꯥꯗ ꯎꯁꯤꯠꯇ꯭ꯔꯤꯕꯅꯤ ꯌꯦꯡꯉꯨꯅꯦ ꯑꯩꯅ ꯂꯛꯅꯩ ꯍꯥꯏꯗꯨꯅ ꯁꯥꯄꯣꯟꯁꯤꯒꯤ ꯃꯅꯨꯡ ꯑꯁꯤ ꯇꯤꯡꯈꯪ ꯃꯆꯥ ꯍꯥꯞꯆꯤꯜꯂꯤꯕꯅꯦꯕ ꯃꯁꯤ ꯍꯥꯏꯗꯨꯅ ꯁꯣꯜꯂꯒ ꯂꯩꯍꯧꯏ ꯁꯣꯁꯣꯕꯤꯁꯦ ꯃꯊꯣꯡ ꯌꯥꯝꯅ ꯆꯥꯗꯦ ꯃꯉꯣꯟꯗ ꯂꯛꯅꯔꯛꯄ ꯀꯔꯦꯝꯅꯕ ꯑꯃꯠꯇ ꯌꯥꯗꯦ ꯃꯥꯅ ꯍꯦꯛꯇ ꯀꯩꯅꯣꯝꯃ ꯇꯧꯔꯝꯃꯤ ꯑꯁꯨꯝꯅ ꯅꯨꯃꯤꯠꯇꯨꯁꯨ ꯏꯔꯨꯖꯗ꯭ꯔꯦ ꯃꯥꯒꯤ ꯊꯣꯛꯄ ꯊꯕꯛ ꯑꯃ ꯇꯧꯔꯝꯂꯒ ꯑꯗꯨꯃꯛ ꯃꯐꯝ ꯈꯨꯗꯤꯡꯗ ꯀꯣꯏꯆꯠ ꯆꯠꯂꯒ ꯁꯣꯁꯣꯕꯤ ꯂꯩꯔꯝꯃꯤ ꯃꯥꯅ ꯀꯣꯏꯆꯠ ꯆꯠꯆꯕ ꯇꯥꯔꯕꯁꯨ ꯑꯔꯣꯟꯕ ꯂꯥꯜꯂꯣꯡ ꯀꯔꯤꯒꯨꯝꯕ ꯈꯔꯗꯤ ꯁꯣꯁꯣꯕꯤꯅ ꯑꯗꯨꯃꯛ ꯌꯥꯠꯂꯤꯕꯅꯤ ꯁꯣꯏꯗꯅꯃꯛꯀꯤ ꯂꯨꯀꯦ ꯂꯥꯛꯀꯅꯤ ꯃꯥꯒꯤ ꯇꯝꯊꯤꯔꯕ ꯁꯥꯔꯣꯏꯁꯤꯡ ꯂꯥꯛꯀꯅꯤ ꯍꯥꯏꯕꯁꯤꯗꯤ ꯁꯣꯁꯣꯕꯤꯅ ꯍꯥꯟꯅꯅ ꯈꯪꯂꯤꯕꯅꯤ ꯑꯗꯨꯅ ꯑꯗꯨꯝ ꯆꯠꯁꯤꯟꯅꯔꯤꯕꯅꯤ ꯀꯔꯤꯒꯨꯝꯕ ꯈꯔ ꯇꯧꯔꯒꯦ ꯍꯥꯏꯗꯨꯅ ꯋꯥꯈꯟꯗ ꯈꯜꯂꯤꯕꯅꯤ ꯀꯔꯝꯕ ꯊꯧꯔꯥꯡ ꯌꯥꯠꯇꯨꯅ ꯈꯨꯜ ꯑꯁꯤꯕꯨ ꯀꯟꯁꯤꯒꯦ ꯍꯥꯏꯕꯁꯨ ꯃꯥꯅ ꯑꯗꯨꯝ ꯈꯜꯂꯤꯕꯅꯤ ꯅꯨꯃꯤꯠ ꯈꯔꯅꯤꯃꯨꯛꯁꯨ ꯍꯧꯈ꯭ꯔꯦ ꯈꯔꯅꯤꯒꯤ ꯃꯇꯨꯡꯗꯗꯤ ꯅꯣꯡꯃ ꯀꯩꯗꯧꯔꯤ ꯃꯈꯣꯏ ꯈꯨꯜ ꯑꯁꯤꯗꯤ ꯏ ꯄꯥꯎ ꯌꯧꯔꯛꯄꯗ ꯃꯇꯝ ꯑꯁꯤ ꯌꯥꯝꯅ ꯊꯦꯡꯉꯤ BAꯒꯤ ꯑꯦꯛꯖꯥꯝ ꯍꯥꯏꯗꯣꯛꯅꯕ ꯃꯇꯝꯅꯤ ꯀꯥꯂꯨ ꯈꯣꯏꯒꯤ ꯂꯩꯀꯥꯏꯗꯁꯨ ꯅꯨꯄꯥ ꯑꯃꯈꯛ BA ꯊꯥꯏ ꯃꯍꯥꯛ ꯃꯇꯣꯝꯇꯅꯤ ꯑꯗꯨꯒ ꯀꯔꯤꯒꯨꯝꯕ BA ꯄꯥꯁ ꯇꯧꯔꯕꯗꯤ ꯃꯥꯅ ꯑꯍꯥꯟꯕꯁꯨ ꯑꯣꯏꯒꯗꯧꯔꯤꯕꯅꯤ ꯀꯥꯂꯨ ꯁꯣꯁꯣꯕꯤꯒꯤ ꯂꯣꯏꯅꯅ ꯅꯨꯄꯥ ꯑꯗꯨꯒꯤ ꯌꯨꯝꯗ ꯀꯔꯤꯒꯨꯝꯕ ꯊꯕꯛ ꯑꯃꯒꯤꯗꯃꯛꯇ ꯆꯠꯂꯨꯕꯅꯤ ꯍꯌꯦꯡꯒꯨꯝꯕꯗꯤ ꯑꯦꯛꯖꯥꯝ ꯍꯥꯏꯗꯣꯛꯀꯅꯤ ꯍꯥꯏꯕ ꯅꯨꯃꯤꯠꯇꯨꯅꯤ ꯃꯈꯣꯏꯅ ꯐꯝꯃꯤꯟꯅꯗꯨꯅ ꯆꯥ ꯅꯣꯡ ꯊꯛꯇꯨꯅ ꯉꯥꯏꯍꯥꯛꯇꯪ ꯋꯥꯔꯤ ꯁꯥꯔꯤꯉꯩ ꯃꯇꯝ ꯑꯁꯤꯗ ꯍꯧꯖꯤꯛꯀꯤ BA ꯊꯥꯔꯤꯕ ꯅꯨꯄꯥꯈꯪ ꯃꯆꯥ ꯑꯗꯨꯒꯤ ꯃꯄꯥꯕꯨꯡꯗꯨꯅ ꯀꯥꯂꯨꯗ ꯋꯥꯔꯤ ꯍꯦꯛ ꯁꯥꯔꯨꯕꯅꯤ ꯍꯟꯗꯛꯀꯤ ꯑꯦꯛꯖꯥꯝ ꯑꯁꯤꯗ ꯏꯆꯥꯁꯤꯅ ꯀꯔꯤꯒꯨꯝꯕ ꯄꯥꯁ ꯇꯧꯔꯛꯄ ꯇꯥꯔꯕꯗꯤ ꯈꯨꯜ ꯑꯁꯤꯗ ꯑꯍꯥꯟꯕ BA ꯑꯦꯛꯖꯥꯝ ꯄꯥꯁ ꯇꯧꯕ ꯍꯥꯏꯕꯗꯨ ꯑꯣꯏꯒꯗꯧꯔꯤꯕꯅꯤ ꯍꯥꯏꯗꯨꯅ ꯍꯔꯥꯎꯅ ꯋꯥꯔꯤ ꯁꯥꯔꯝꯃꯤ ꯃꯥꯒꯤ ꯔꯣꯜ ꯅꯝꯕꯔꯁꯨ ꯀꯥꯔ ꯊꯦꯜꯂꯤꯕꯗꯨ ꯍꯥꯏꯔꯞꯇꯪꯗꯤ ꯁꯣꯁꯣꯕꯤꯅ ꯄꯥꯛꯊꯗꯨꯅ ꯌꯦꯡꯂꯨꯕꯅꯤ ꯀꯥꯂꯨꯅ ꯍꯌꯦꯡꯗꯤ ꯃꯥ ꯏꯝꯐꯥꯜ ꯊꯕꯛ ꯆꯠꯀꯅꯤ ꯃꯇꯝ ꯑꯗꯨꯗ ꯀꯔꯤꯒꯨꯝꯕ ꯑꯦꯛꯖꯥꯝ ꯍꯥꯏꯗꯣꯛꯄꯒꯤ ꯃꯇꯝ ꯆꯥꯅꯔꯕꯗꯤ ꯑꯩ ꯃꯥꯒꯤ ꯔꯣꯜ ꯅꯝꯕꯔꯗꯨ ꯌꯦꯡꯂꯛꯀꯦ ꯑꯗꯨꯒ ꯑꯩꯅꯁꯨ ꯄꯥꯎ ꯄꯤꯒꯦ ꯍꯥꯏꯗꯨꯅ ꯀꯥꯂꯨꯅ ꯍꯦꯛ ꯍꯥꯏꯔꯨꯕꯅꯤ नुपा अदुगी मपाबुंग अदुनसु यामना हराउना नंगना चल्लबदि सोइदनमक्की येंबिरउ हादुन हेक पाउ हाइरुबदि असुमना नुमित हौख्रे मथंगी नुमिनी कालु अमदि सोसोबी मखोय थबक चटमिनबनी मखोयना थबक चलुरगा हलक्को मतमदा सोसोबीदी ngarang gi magi ikiba roll number ado hek ningsilakpani मखोयना युम योदिङै गाड़ी तोनका लाका मतमदा कालुना आया आइदि काविने हादुना वाम निसिलई सोसोबीने करिनो हादुना हंगी मतम असिदा कालुना ngarang gi ahalduna harakpa magi machanu padu gi roll number do exam haidolabadi yengu harakpani aidi kawkhredana haduna hek hairobani सोसोबीने वादु ताबदा पंथदे यामथुना फटकुमी ngasai nangna ada pochai lebu chakibado aisu मखोयगी exam haidofamdu कदाइदुना हादुना हेक चंगुबनी अदुदा रोल नंबर खरदी आइना इरगा पुरकपनी हादुना सोसोबीना हाइरुबनी मतम असिदा कालुना इस नंग निसिलकदो तान चप चारे होरेन अमुक्ति यंगलसी मागी रोल नंबर सु काउथोखरे हादुना हाइबनी मतम अदुदा सोसोबीना
मान इरक्प रोल नंबर परेंग अदो यंगहलमी असिदा इन फन्यामनदी इरबनी मसीगी मरक्ते यावबि यंगहलसी हादुन हाय असुमना अनि असे युम योरले युम योरलब तुंगदा असोमददी कालुग सोसोबी इम्फान चखिबदो हलकलबरा हादुना मखोई मपाबंग अदो ngaयग लंबी मैद हेलिरमनी लंबी मैद थेंगनबदा सोसोबीना पंथदे रोल नंबर खरदी इरग पुरकपनी मसीदा यावब्रा मुक्ति येंगबियु हादुना हेक पीबनी सीएम चेलदो मपाबंग अदुना सीएम चेलदो ता पाइख्रे अदुगा युमलमदा संगदना मसागी कार थेलिब रोल नंबर दुगा चानब्रा हादुना मान हेक येंगमनी यावब्रा हादुना येंगलुबनी येंगलुब मतमदी सोसोबीना इरकलिबा रोल नंबर परेंग अदुदा यावबसी यारमी मसीदगी हेक्ता हरावबन मपाबंग से खमथेंखी मसीदगी मचानुपासु हरावरे खुल्लसिदा बीए पास तौबा अहानबनी हादुन मखोइसे हेक्ता फरंग फरंग चोंखिबनी पाखंग मचादुगी मतई मदुसु हरावबे हेनखिबना दारी असिदा हेक्ता थारो थारो ओनमने हरावबदा मखोइगी मतौदु उबदा सोसोबीसे अमुकसु हुमांग कांगी अदुगा नाकलमदा लोना लोना नोक्सु नोक्ली थांगदब मिकुप्ता करी लाकदबन हाबदी मा वखल ओइरुदे असुमना नुमिसिदी युमसिगी मियोसिंगसे यामना हरावनाख्रे अदुबु कालुमदी सोसोबीना युमना चलक मतमदा सोसोबी करीगुम खरा निंगसुलुब माली मतोमता मचिलसे लाउना लाउना कारग मासे नोक्सरमी कालुना करीगनो हादुना हंगी अदुबु कैसुमनते हयेंग नोंगालगा खंगनी हादुना माना हाय असुमना अहिंगी मतम हौख्रे नोंगालकले नोंगालकपगदी ई पाउ खबर लाख्रे खबर लाक मतमददी नसाइगी मखोइगी एग्जाम हाइदोपगी लिस्ट दु येंगबददी ngaraंगी नुमितदी यावी हादुना हरावरम तारबसु ngasiगी नुमितदी एग्जाम यावबगी पाउसे लेइत्रे खबर द होजिकी पाखंग मचादुगी रोल नंबर अदो यारोक्तबनी यारोक्तबदगी हंजिन हंजिन ओटपे याबु ओले थीबि याबु थीरबदा फंगद्रबदा मपाबंग अदो हेक्ता मई हौख्रे यामना ngana mapabang aduna kalugi yumna lagnare kalubu sumangda leptuna kanna kanna kawi kaludi matam asida labuk lomna chakhibani kalu leite khonjen du taru sosobi kaada leiribani ash lakledana aya lakledana haduna madi machindagi chhodma hori kalu ma throktuna kaidore haduna wahanga matamda akhoi ibungo kaluga leiminaba mi akhara pikpa nupadu leibra haduna harapani matam asida imungda leibani haduna sosobi se kauthore सोसोबी थोले सोसोबी थोलकपदा अहालदुना सोसोबीदा यामना मुनि येंगी सोसोबी तुमन नोन थरगले अहालदुना नोंमी तौसिनदुना मान हाई अस नंगना अखोइगी इबुंगोबु एग्जाम पास तौलकपगी पाउ ngana पिबिरकप यामना हरावरे लाव चक चरामदा चामिनसी हादुना माबे हे कौगी तौई मतमसि सोसोबीदी करिगुम खरा तौगदोरे हाबसे माना खंगी मादु ngasidi thabak lei chak chaningsde kona charsi haduna he khumlubani मत मदुद अहालदुना ngasi चादब यादे nga nong phana siam sarga thamorabani laune ngasi chak charam chaminagdabani haduna babu puna phone sosobi chaningdabani adubu kaluma manasu nakoina ngarang baw biropigi nungaidana chak chara ma chamina sena kawbani chalune ngaktang yaurune hadune haibani asumna sosobi se makut samduna ahaladuna chak chara ma pijani haduna pura chakre chana sosobi gi machindagi adum solai अयब करी नुंगी तरुरिबनुने करी थोलगबा करी तोरकदबा हादन मासे बसाद नुंगाइतम पाखतबसु अदम फौरे होजिक्ति अहालदुगी थोंगालदु यौररे थोंगालदु यौरबदा सोसोबिन अहालदु येंगदना पबुं कोना चारसिबा हादन हाय अहालदुना मागे मकुत पाइखिबदो थादोक्ते करी नंगना ओइदबा ngangbा ngarangin numitta nangna seran turan hayudana yumgi misingbu hekta haraw hondana namthak tawba nang khangani hadana khuradu yalaga leikri सोसोबिना आई सोइख्रे हादुना हाय मतम असिदा थोंगाल मपादु योरबनिना मखोइ युंगी मिसिंगसु लामनु उरि मदु फाव अदुगी अपिक अंगांग कुली दु फाव मदुगी मिली दु फाव अदु फाव हादुना लाउरे असाइगी पाखंग मचा अदुगी मतै मदुन लाउरलिबनि सोसोबिबु पुरगे लम्मी हेली ओइदा पाद ngangi haduna तौरिबनि असुमना लाउनरिङै nganरिङै मतम असिदा मखोइगी थोंगाल अदुगी हेक मायोकनबदा मी खरा लाउनरि लाउनरपै खोंजेल अदु ताबदा मखोइ सिंगदो करीनो हादुनी याम नखी वरी से नकलम थेदोखिबनी करीनो हाइब मतम असिदा मखोइगी सियंग तकपगी मिन्न मखक लै मिन्न सिद सियंग तकप लाक्पी लैसाबी मचा मखक सोइखिबदगी मिन्न सिद मासे चपखिरमी चपपदगी मयाम सि लाउनख्रे नुपी मचा से मागे मखुतकी सरुक अयाम चपखिबनी नुपी मचा से कन्न लाउदुन कपी वाब हेन चैना हेन किबदन नुपी मचा से वांथखिबनी मसिदगी सोसोबिदा फुगे तरम वरी थेदोखिदना मागे अदोमदा पुन्न चिनसिने नुपी मचा अदुग मतवदु उबदा मयाम दो पाखनख्रे
ꯑꯁꯤꯗꯤ ꯀꯃꯥꯏꯅ ꯇꯧꯅꯤ ꯀꯔꯝꯅ ꯍꯟꯗꯣꯛꯀꯅꯤ ꯍꯥꯏꯗꯨꯅ ꯃꯌꯥꯝ ꯍꯦꯛꯇ ꯄꯥꯈꯠꯅꯈ꯭ꯔꯦ ꯐꯅꯥꯃ ꯂꯩꯁꯤꯟꯈ꯭ꯔꯕꯅꯤ ꯃꯥꯒꯤ ꯃꯈꯨꯠ ꯑꯁꯤ ꯆꯞꯂꯒ ꯂꯩꯈ꯭ꯔꯕꯅꯤ ꯁꯣꯁꯣꯕꯤꯗꯨ ꯃꯇꯧ ꯑꯗꯨ ꯎꯕꯗ ꯌꯥꯝꯅ ꯅꯨꯡꯉꯥꯏꯔꯝꯗꯦ ꯑꯁꯤꯗꯤ ꯀꯔꯝ ꯇꯧꯅꯤ ꯑꯁꯤꯗꯤ ꯀꯔꯝꯅ ꯃꯇꯦꯡ ꯄꯥꯡꯒꯅꯤ ꯍꯥꯏꯗꯨꯅ ꯃꯥꯁꯦ ꯋꯥꯈꯜ ꯑꯁꯦ ꯍꯦꯛ ꯈꯜꯂꯛꯄꯅꯤ ꯃꯁꯤꯗꯒꯤ ꯁꯣꯁꯣꯕꯤꯒꯤ ꯃꯐꯝ ꯑꯗꯨ ꯌꯥꯝꯅ ꯊꯨꯅ ꯊꯥꯗꯣꯛꯈꯤꯔꯝꯃꯤ ꯑꯗꯨꯒ ꯌꯨꯝ ꯃꯥꯏꯀꯩ ꯇꯝꯅ ꯄꯥꯡꯗꯨꯅ ꯃꯥꯁꯦ ꯆꯦꯟꯈꯤꯔꯝꯃꯤ ꯑꯁꯣꯝꯗꯅ ꯃꯌꯥꯝ ꯑꯁꯤ ꯄꯥꯈꯠꯅꯗꯨꯅ ꯃꯤ ꯄꯪꯀꯧꯗ ꯀꯧꯅꯈ꯭ꯔꯦ ꯅꯨꯄꯤ ꯃꯆꯥ ꯂꯩꯁꯥꯕꯤ ꯑꯃ ꯃꯤꯟꯗ ꯆꯞꯈ꯭ꯔꯦ ꯃꯁꯤꯕꯨ ꯃꯇꯦꯡ ꯄꯥꯡꯕꯤꯌꯨ ꯀꯔꯝꯕ ꯂꯧꯊꯣꯛꯁꯤꯒꯦ ꯍꯥꯏꯗꯨꯅ ꯋꯥ ꯈꯟꯅꯕ ꯃꯇꯝꯅꯤ ꯁꯣꯁꯣꯕꯤꯅ ꯌꯥꯝꯅ ꯊꯨꯅ ꯆꯦꯟꯈ꯭ꯔꯒ ꯉꯔꯥꯡ ꯅꯍꯥꯟꯒꯤ ꯃꯇꯝꯗ ꯃꯥꯅ ꯂꯩꯈꯤꯕ ꯄꯨꯡ ꯑꯗꯨ ꯁꯣꯁꯣꯕꯤꯅ ꯄꯨꯔꯒ ꯂꯥꯛꯏ ꯑꯗꯨꯒ ꯃꯤꯟ ꯑꯗꯨꯒꯤ ꯃꯅꯨꯡꯗ ꯁꯣꯁꯣꯕꯤ ꯆꯪꯁꯤꯜꯂꯛꯄꯗ ꯄꯨꯡ ꯑꯗꯨ ꯌꯥꯜꯂꯒ ꯆꯪꯂꯛꯄꯗꯗꯤ ꯉꯁꯥꯏꯒꯤ ꯑꯍꯜ ꯑꯗꯨ ꯑꯃꯨꯛꯀ ꯁꯥꯎꯅꯤꯡꯈ꯭ꯔꯦ ꯑꯗꯨꯒ ꯂꯩꯔꯤꯕ ꯈꯔ ꯑꯗꯨꯁꯨ ꯌꯥꯝꯅ ꯉꯛꯅ ꯁꯣꯁꯣꯕꯤꯗ ꯌꯦꯡꯉꯤ ꯑꯗꯨꯒ ꯁꯣꯁꯣꯕꯤꯁꯦ ꯄꯟꯊꯗꯦ ꯃꯥꯒꯤ ꯄꯨꯡ ꯑꯗꯨ ꯍꯦꯛꯇ ꯗꯪ ꯊꯤꯜꯂꯛꯄꯅꯤ ꯃꯁꯤꯗꯒꯤ ꯃꯤꯅ ꯑꯁꯨꯝꯅ ꯆꯞꯂꯒ ꯂꯩꯔꯒ ꯃꯤꯅ ꯁꯣꯠꯂꯒ ꯂꯩꯔꯒ ꯅꯪꯅ ꯍꯔꯥꯎꯔꯤꯕꯔꯥ ꯅꯪꯅ ꯀꯔꯤꯒꯤ ꯃꯈꯦꯜ ꯂꯥꯡꯂꯤꯕꯅꯣ ꯍꯥꯏꯗꯨꯅ ꯃꯥꯕꯨ ꯍꯦꯛꯇ ꯁꯥꯟꯊꯔꯛꯄꯅꯤ ꯐꯨꯊꯔꯛꯄꯅꯤ ꯑꯗꯨꯕꯨ ꯃꯉꯣꯟꯗ ꯈꯨꯠ ꯐꯅ ꯊꯥꯔꯕꯁꯨ ꯁꯣꯁꯣꯕꯤꯁꯦ ꯁꯨꯡꯍꯟ ꯍꯟꯗꯣꯛꯇ꯭ꯔꯦ ꯃꯉꯣꯟꯗ ꯂꯦꯡꯍꯜꯂꯕꯁꯨ ꯀꯔꯤꯃꯠꯇ ꯉꯝꯗ꯭ꯔꯦ ꯄꯨꯡ ꯃꯨꯟꯅꯕ ꯍꯣꯠꯅꯔꯕꯁꯨ ꯀꯅꯥꯝꯇꯅ ꯉꯝꯗ꯭ꯔꯦ ꯃꯥꯅ ꯇꯧꯔꯤꯕꯁꯦ ꯇꯣꯉꯥꯟꯕ ꯊꯕꯛ ꯑꯃꯅꯤ ꯑꯗꯨꯕꯨ ꯑꯋꯧꯕꯁꯤꯡꯗꯤ ꯌꯥꯝꯅ ꯅꯨꯡꯁꯤꯗꯕ ꯃꯇꯥꯡ ꯍꯥꯏꯕꯗꯣ ꯑꯣꯏꯔꯝꯃꯤ ꯀꯔꯤꯒꯤꯗꯃꯛ ꯃꯤꯅ ꯑꯁꯨꯝꯅ ꯆꯞꯇꯨꯅ ꯋꯥꯟꯊꯔꯒ ꯇꯥꯕꯗ ꯃꯥꯅ ꯃꯅꯥꯛꯁꯤꯗ ꯂꯦꯞꯇꯨꯅ ꯍꯦꯛꯇ ꯄꯨꯡ ꯌꯩꯈꯠꯂꯛꯄꯅꯤ ꯑꯗꯨꯕు ꯃꯥꯅ ꯄꯨꯡ ꯌꯩꯔꯤꯕꯁꯤꯗꯤ ꯃꯥꯒꯤ ꯉꯁꯥꯏꯒꯤ ꯃꯃꯤ ꯁꯥꯃꯤꯒꯤ ꯁꯛꯇꯝ ꯑꯗꯨ ꯀꯧꯔꯤꯕꯅꯤ ꯀꯅꯥꯒꯨꯝꯕꯁꯤꯡꯅ ꯈꯪꯗꯕꯒꯤꯅꯤ ꯌꯥꯝꯅ ꯀꯟꯅ ꯃꯥꯅ ꯗꯪ ꯊꯤꯟꯕꯅꯤ ꯃꯌꯥꯝ ꯑꯗꯨꯅ ꯃꯥꯕꯨ ꯏꯟꯊꯣꯛꯏ ꯍꯟꯗꯅ ꯐꯨꯔꯒꯦ ꯍꯥꯏꯗꯨꯅ ꯃꯥꯕꯨ ꯏꯟꯕꯅꯤ ꯂꯦꯡꯍꯟꯕ ꯀꯅꯥꯝꯇꯅ ꯉꯝꯗ꯭ꯔꯦ ꯀꯔꯤꯅꯣ ꯑꯁꯣꯝꯗ ꯃꯤꯅ ꯈꯨꯗꯣꯡꯊꯤꯕ ꯇꯥꯔꯒ ꯃꯥꯅ ꯇꯧꯔꯤꯁꯤꯕꯨ ꯀꯔꯤꯗ ꯍꯔꯥꯎꯔꯤꯕꯅꯣ ꯐꯨꯔꯒꯦ ꯍꯥꯏꯗꯨꯅ ꯇꯧꯏ ꯐꯨꯁꯨ ꯐꯨꯔꯤꯕꯅꯤ ꯑꯗꯨꯕꯨ ꯁꯣꯁꯣꯕꯤꯒꯤ ꯄꯨꯡꯂꯣꯟꯒꯤ ꯇꯥꯟ ꯊꯥꯗꯨꯅ ꯍꯦꯛ ꯂꯣꯏꯁꯤꯜꯂꯛꯄ ꯃꯇꯝꯗꯗꯤ ꯃꯃꯤ ꯁꯥꯃꯤꯒꯤ ꯁꯛꯇꯝ ꯑꯁꯤ ꯊꯣꯔꯛꯂꯦ ꯀꯅꯥꯃꯇꯅ ꯎꯗꯦ ꯀꯅꯥꯃꯇꯅ ꯈꯪꯗꯦ ꯁꯣꯁꯣꯕꯤ ꯈꯛꯇꯅ ꯎꯕꯅꯤ ꯊꯣꯛꯂꯛꯄꯗꯒꯤ ꯃꯥꯒꯤ ꯄꯨꯡ ꯌꯩꯕ ꯂꯣꯏꯁꯤꯟꯈ꯭ꯔꯦ ꯑꯗꯨꯒ ꯁꯣꯁꯣꯕꯤ ꯇꯨꯃꯤꯟꯅ ꯐꯝꯃꯤ ꯇꯥꯏꯕꯪ ꯀꯅꯥ ꯎꯗꯅꯕ ꯀꯅꯥ ꯈꯪꯗꯅꯕ ꯃꯥꯅ ꯃꯃꯤ ꯁꯥꯃꯤꯒꯤ ꯁꯛꯇꯝ ꯑꯁꯤꯗ ꯏꯪꯒꯤꯠ ꯇꯧꯈ꯭ꯔꯦ ꯅꯨꯄꯤ ꯃꯆꯥꯁꯤꯒꯤ ꯆꯞꯂꯤꯕꯁꯦ ꯐꯖꯅ ꯍꯟꯗꯣꯛꯎ ꯃꯉꯣꯟꯗ ꯑꯁꯣꯛꯄꯟ ꯀꯔꯤꯃꯠꯇ ꯂꯩꯍꯟꯒꯅꯨ ꯍꯥꯟꯅꯒꯤ ꯐꯤꯕꯝꯗ ꯂꯩꯍꯜꯂꯨ ꯑꯗꯨꯒ ꯃꯥꯕꯨ ꯑꯃꯨꯛ ꯋꯥꯈꯜ ꯇꯥꯍꯜꯂꯨ ꯍꯥꯏꯗꯨꯅ ꯃꯃꯤ ꯁꯥꯃꯤꯒꯤ ꯁꯛꯇꯝ ꯑꯁꯤꯗ ꯃꯥꯅ ꯊꯧꯗꯥꯕꯅꯤ ꯃꯥꯅ ꯑꯗꯨꯝꯅ ꯊꯧꯗꯥꯔꯤꯉꯩ ꯃꯇꯝ ꯑꯁꯤꯗ ꯅꯨꯄꯥ ꯑꯃ ꯆꯪꯂꯛꯇꯨꯅ ꯃꯥꯒꯤ ꯃꯈꯖꯥꯏꯗ ꯈꯨꯄꯥꯛꯅ ꯊꯥꯔꯝꯃꯤ ꯃꯤꯅ ꯈꯨꯗꯣꯡꯊꯤꯕ ꯇꯥꯔꯒ ꯅꯪꯅ ꯀꯔꯤꯒꯤ ꯄꯦꯜꯂꯤꯕꯅꯣ ꯅꯪ ꯑꯣꯏꯗ ꯄꯥꯗ ꯌꯥꯝꯅ ꯇꯧꯕ ꯃꯤꯅꯤ ꯃꯁꯤꯗꯒꯤ ꯑꯍꯜꯁꯨ ꯆꯪꯂꯛꯇꯨꯅ ꯁꯣꯁꯣꯕꯤꯕꯨ ꯃꯈꯨꯠꯅ ꯊꯥꯔꯝꯃꯤ ꯐꯨꯔꯝꯃꯤ ꯄꯥꯈꯪ ꯃꯆꯥ BA ꯄꯥꯁ ꯇꯧꯈꯤꯗꯕ ꯅꯨꯄꯥꯗꯨꯅꯁꯨ ꯁꯣꯁꯣꯕꯤꯗ ꯈꯨꯠ ꯊꯥꯔꯝꯃꯤ ꯐꯨꯔꯝꯃꯤ ꯃꯥꯒꯤ ꯃꯇꯩꯃꯅꯁꯨ ꯐꯨꯔꯝꯃꯤ ꯁꯣꯁꯣꯕꯤ ꯀꯔꯤꯃꯠꯇ ꯄꯥꯎꯈꯨꯝ ꯄꯤꯗꯦ ꯃꯥꯅ ꯉꯥꯏꯍꯥꯛꯇꯪ ꯄꯥꯎꯈꯨꯝ ꯄꯤꯗ꯭ꯔꯕꯁꯨ ꯃꯌꯥꯝ ꯑꯗꯨꯅ ꯐꯨꯕ ꯌꯥꯕ ꯐꯨꯠꯂꯕꯗ ꯃꯥꯅ ꯍꯥꯏ ꯑꯩꯅ ꯄꯨꯡ ꯊꯤꯜꯂꯤꯕꯁꯦ ꯊꯤꯅꯤꯡꯗꯨꯅ ꯊꯤꯟꯕ ꯅꯠꯇꯦ ꯅꯨꯄꯤ ꯃꯆꯥ ꯑꯁꯤꯒꯤ ꯃꯥꯒꯤ ꯑꯋꯥꯕ ꯈꯨꯗꯣꯡꯊꯤꯕꯁꯦ ꯀꯟꯅꯅꯕ ꯇꯧꯔꯤꯕꯅꯤ ꯍꯥꯏꯗꯨꯅ ꯍꯥꯏ ꯋꯥꯗꯨ ꯇꯥꯕꯗ ꯑꯍꯜ ꯑꯃꯅ ꯍꯥꯏꯔꯛꯏ ꯃꯤꯅ ꯈꯨꯗꯣꯡꯊꯤꯕ ꯇꯥꯔꯒ ꯃꯈꯨꯠ ꯆꯞꯂꯒ ꯄꯨꯡ ꯊꯤꯜꯂꯒ ꯐꯩ ꯍꯥꯏꯕꯗꯤ ꯀꯅꯥꯅ ꯍꯥꯏꯔꯤꯕ ꯍꯥꯏꯗꯨꯅ ꯍꯥꯏꯔꯛꯏ ꯅꯪ ꯅꯀꯣꯛ ꯆꯥꯛꯄ꯭ꯔꯥ ꯍꯥꯏꯗꯨꯅ ꯐꯥꯎꯕ ꯍꯪꯂꯛꯏ ꯁꯣꯁꯣꯕꯤꯅ ꯃꯌꯥꯝ ꯄꯥꯈꯠꯄꯤꯒꯅꯨ ꯃꯌꯥꯝꯅ ꯄꯤꯅꯤꯡꯕ ꯗꯟꯗꯤ ꯄꯤꯕꯤꯌꯨ ꯑꯗꯨꯕꯨ ꯅꯨꯄꯤ ꯃꯆꯥꯁꯦ ꯑꯩ ꯑꯃꯨꯛꯇꯪ ꯃꯇꯦꯡ ꯄꯥꯡꯖꯒꯦ ꯍꯥꯏꯗꯨꯅ ꯅꯨꯄꯤ ꯃꯆꯥꯁꯤꯒꯤ ꯃꯅꯥꯛꯇ ꯇꯝꯃ ꯆꯪꯉꯤ ꯃꯤꯁꯤꯡ ꯑꯇꯩ ꯂꯥꯞꯊꯣꯛꯍꯟꯈ꯭ꯔꯦ ꯀꯅꯥꯒꯨꯝꯕꯁꯤꯡꯅ ꯁꯥꯎꯅꯤꯡꯗꯅ ꯃꯁꯤ ꯑꯉꯥꯎꯕ ꯑꯣꯏꯔꯝꯒꯅꯤ ꯍꯥꯏꯗꯨꯅ ꯋꯥ ꯍꯥꯏ ꯑꯗꯨꯕꯨ ꯁꯣꯁꯣꯕꯤꯅ ꯑꯩꯅ ꯇꯧꯔꯤꯕ ꯊꯕꯛꯁꯦ ꯑꯃꯨꯛꯇ ꯌꯥꯕꯤꯌꯨ ꯍꯥꯏꯗꯨꯅ ꯃꯥꯅ ꯍꯥꯏꯕꯗꯒꯤꯗꯤ ꯃꯈꯣꯏ ꯈꯔ ꯑꯃ ꯌꯦꯡꯉꯤ ꯃꯤ ꯑꯇꯩ ꯐꯅꯌꯥꯝꯅ ꯌꯣꯝꯁꯤꯜꯂꯛꯄꯗ ꯁꯣꯁꯣꯕꯤꯅ ꯍꯥꯟꯅ ꯇꯧꯈꯤꯕ ꯊꯕꯛꯁꯤꯡ ꯎꯕ ꯈꯪꯕ ꯃꯤ ꯌꯥꯎꯕꯅꯤꯅ ꯃꯁꯤꯒꯤ ꯃꯤꯔꯤꯁꯤ ꯉꯝꯃꯅꯤ ꯃꯥꯗꯤ ꯇꯧꯒꯦ ꯍꯥꯏꯕꯇ ꯉꯝꯃꯅꯤ ꯍꯥꯏꯗꯨꯅ ꯀꯅꯥꯒꯨꯝꯕ ꯈꯔꯅ ꯑꯃꯨꯛ ꯃꯥꯒꯤ ꯃꯇꯦꯡ ꯄꯥꯡꯗꯨꯅ ꯋꯥ ꯍꯥꯏꯔꯛꯄꯁꯨ ꯌꯥꯎꯔꯕꯅꯤ ꯃꯃꯥꯡꯊꯛꯇ ꯃꯥꯅ ꯉꯥ ꯐꯥꯈꯤꯕꯁꯤꯡ ꯑꯗꯨꯕꯨ ꯎꯕ ꯃꯤ ꯈꯔ ꯌꯥꯎꯈꯤꯕꯅ ꯃꯔꯝ ꯑꯣꯏꯔꯒ ꯍꯥꯏꯔꯛꯄꯅꯤ ꯑꯁꯨꯝꯅ ꯃꯈꯨꯠ ꯆꯞꯂꯒ ꯂꯩꯔꯤꯕꯤ ꯋꯥꯟꯊꯔꯒ ꯂꯩꯔꯤꯕꯤ ꯅꯨꯄꯤꯗꯨꯒꯤ ꯃꯅꯥꯛꯇ ꯃꯥꯅ ꯂꯦꯞꯂꯒ ꯃꯃꯤ ꯁꯥꯃꯤꯒꯤ ꯁꯛꯇꯝ ꯑꯁꯤꯗ ꯃꯇꯦꯡ ꯄꯥꯡꯉꯨ ꯇꯞꯅ ꯍꯟꯗꯣꯔꯛꯎ ꯑꯩꯅ ꯇꯞꯅ ꯆꯤꯡꯊꯣꯛꯀꯦ ꯍꯥꯏꯗꯨꯅ ꯍꯥꯏꯕꯅꯤ ꯑꯁꯨꯝꯅ ꯉꯁꯥꯏꯒꯤ ꯃꯌꯥꯝ ꯆꯪꯗꯨꯅ ꯍꯟꯗꯣꯛꯄ ꯉꯝꯗ꯭ꯔꯕꯗꯣ ꯃꯃꯤ ꯁꯥꯃꯤꯒꯤ ꯁꯛꯇꯝ ꯑꯗꯨꯒ ꯂꯣꯏꯅꯅ ꯁꯣꯁꯣꯕꯤꯅ ꯌꯥꯝꯅ ꯀꯟꯅ ꯍꯣꯠꯅꯗꯨꯅ ꯅꯨꯄꯤ ꯑꯗꯨꯒꯤ ꯃꯈꯨꯠ ꯆꯞꯈꯤꯕꯗꯣ ꯇꯞꯅ ꯍꯟꯗꯣꯛꯂꯝꯃꯤ ꯑꯁꯨꯝꯅ ꯍꯟꯗꯣꯔꯛꯄ ꯃꯇꯝꯗꯗꯤ ꯅꯨꯄꯤ ꯑꯗꯨꯒꯤ ꯃꯈꯨꯠ ꯆꯞꯂꯝꯕꯗꯣ ꯂꯧꯊꯣꯛꯂꯦ ꯅꯨꯄꯤꯗꯨ ꯉꯥꯏꯍꯥꯛꯇꯪ ꯋꯥꯈꯜ ꯃꯥꯡꯂꯦ ꯃꯃꯤ ꯁꯥꯃꯤꯒꯤ ꯁꯛꯇꯝ ꯑꯁꯤꯗ ꯅꯨꯄꯤ ꯑꯁꯤ ꯋꯥꯈꯜ ꯇꯥꯍꯜꯂꯛꯎ ꯍꯥꯏꯗꯨꯅ ꯁꯣꯁꯣꯕꯤꯅ ꯍꯥꯏꯔꯝꯃꯤ ꯑꯁꯨꯝꯅ ꯃꯍꯩ ꯊꯥꯖꯤꯟꯗꯨꯅ ꯃꯥꯒꯤ ꯅꯥꯔꯝꯕ ꯈꯨꯗꯤꯡꯁꯤꯡ ꯑꯗꯨ ꯐꯍꯜꯂꯨ ꯍꯥꯏꯕꯗꯒꯤ ꯅꯨꯄꯤ ꯑꯁꯤ ꯃꯤꯀꯨꯞ ꯈꯔꯒꯤ ꯃꯇꯨꯡꯗꯗꯤ ꯋꯥꯈꯜ ꯇꯥꯔꯛꯏ ꯃꯌꯥꯝꯅ ꯂꯦꯡꯍꯟꯕ ꯆꯤꯡꯊꯣꯛꯄ ꯉꯝꯗ꯭ꯔꯕꯗ ꯁꯣꯁꯣꯕꯤꯅ ꯑꯗꯨꯝꯅ ꯉꯝꯍꯟꯈꯤꯕ ꯑꯃꯗꯤ ꯆꯞꯂꯝꯕꯁꯤꯡ ꯑꯗꯨ ꯀꯔꯤꯃꯠꯇ ꯇꯧꯗꯅ ꯅꯨꯄꯤꯁꯤꯅ ꯋꯥꯈꯜ ꯇꯥꯔꯛꯄꯗ ꯃꯌꯥꯝ ꯑꯁꯤ ꯌꯥꯝꯅ ꯉꯛꯅꯈ꯭ꯔꯦ ꯈꯨꯕꯥꯛ ꯐꯥꯎꯕ ꯈꯨꯅꯩ ꯁꯣꯁꯣꯕꯤꯕꯨ ꯌꯥꯝꯅ ꯊꯥꯒꯠꯂꯦ ꯑꯗꯨꯕꯨ ꯁꯣꯁꯣꯕꯤ ꯌꯥꯝꯅ ꯅꯨꯡꯉꯥꯏꯔꯝꯗꯦ ꯉꯁꯥꯏ ꯃꯥꯅ ꯑꯁꯨꯝꯅ ꯄꯨꯡ ꯊꯤꯜꯂꯤꯉꯩ ꯃꯉꯣꯟꯗ ꯐꯨꯕ ꯆꯩꯕ ꯉꯥꯡꯕ ꯐꯅꯌꯥꯝꯅ ꯌꯥꯎꯈ꯭ꯔꯕꯅꯤ ꯑꯗꯨꯅ ꯃꯍꯥꯛꯁꯦ ꯋꯥꯈꯜꯗꯤ ꯌꯥꯝꯅ ꯅꯨꯡꯉꯥꯏꯔꯝꯗꯦ
ꯃꯌꯥꯝ ꯑꯗꯨꯅ ꯃꯥꯕꯨ ꯊꯥꯒꯠꯂꯕꯁꯨ ꯃꯥꯒꯤ ꯇꯧꯔꯤꯕ ꯃꯊꯣꯡ ꯆꯥꯗꯕ ꯃꯇꯧ ꯑꯁꯤꯅ ꯃꯥꯕꯨ ꯀꯅꯥꯅꯁꯨ ꯊꯥꯖꯕꯤꯗꯦ ꯍꯥꯏꯕꯁꯤꯗ ꯃꯍꯥꯛꯁꯦ ꯋꯥꯈꯜ ꯌꯥꯝꯅ ꯅꯨꯡꯉꯥꯏꯇꯕꯅꯤ꯫ ꯄꯨꯡ ꯑꯗꯨ ꯉꯛꯁꯝꯗ ꯌꯥꯟꯁꯤꯜꯂꯤ ꯑꯗꯨꯒ ꯑꯃꯨꯛ ꯍꯟꯅ ꯃꯥꯒꯤ ꯃꯃꯤ ꯁꯥꯃꯤꯒꯤ ꯁꯛꯇꯝ ꯑꯁꯤ ꯃꯥꯡꯍꯜꯂꯒꯦ ꯍꯥꯏꯗꯨꯅ ꯗꯪꯗꯒ ꯗꯪ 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 ꯍꯦꯛ ꯊꯤꯜꯂꯛꯄꯅꯤ꯫ ꯊꯤꯟꯅ ꯃꯇꯝ ꯑꯁꯤꯗ ꯃꯌꯥꯝ ꯑꯁꯤ ꯉꯛꯇꯨꯅ ꯈꯪꯄ꯭ꯔꯦꯛ ꯈꯪꯅ ꯌꯦꯡꯉꯤ꯫ ꯑꯗꯨꯒ ꯃꯃꯤ ꯁꯥꯃꯤꯒꯤ ꯁꯛꯇꯝ ꯑꯁꯤ ꯀꯧꯁꯤꯟꯈ꯭ꯔꯕ ꯃꯇꯨꯡꯗ ꯁꯣꯁꯣꯕꯤ ꯋꯥ ꯂꯥꯟ ꯀꯔꯤꯃꯠꯇ ꯉꯥꯡꯂꯝꯗꯅ ꯇꯨꯃꯤꯟꯅ ꯆꯠꯈꯤꯔꯝꯃꯤ꯫ ꯃꯈꯣꯏ ꯑꯃꯅꯤꯅ ꯑꯃꯨꯛꯇ ꯉꯥꯏꯈꯣ ꯍꯥꯏꯗꯨꯅ ꯈꯥꯝꯃꯤ꯫ ꯁꯣꯁꯣꯕꯤ ꯃꯈꯣꯏꯅ ꯈꯥꯝꯂꯕꯁꯨ ꯋꯥꯈꯜ ꯌꯥꯕ ꯅꯨꯡꯉꯥꯏꯇꯅ ꯃꯥꯅ ꯇꯧꯔꯤꯕ ꯈꯨꯗꯤꯡꯃꯛꯁꯤꯡ ꯑꯁꯤ ꯃꯤꯍꯨ ꯇꯥꯔꯦ ꯍꯥꯏꯕꯒꯤ ꯋꯥꯈꯜꯗ ꯅꯨꯡꯉꯥꯏꯇꯅ ꯆꯠꯈꯤꯔꯝꯃꯤ꯫ ꯑꯗꯨꯕꯨ ꯂꯩꯍꯧꯔꯤꯕ ꯈꯨꯗꯤꯡꯃꯛꯅꯗꯤ ꯉꯁꯤ ꯃꯥꯒꯤ ꯇꯧꯔꯤꯕ ꯉꯛꯂꯕ ꯊꯕꯛꯁꯤꯡ ꯑꯁꯤꯗ ꯌꯥꯝꯅ ꯄꯥꯈꯠ ꯑꯃꯗꯤ ꯉꯛꯅ ꯃꯁꯤꯒꯤ ꯃꯤꯔꯤ ꯃꯁꯤꯒꯤ ꯑꯄꯤꯛꯄ ꯅꯨꯄꯥ ꯑꯁꯤ ꯉꯝꯗꯤ ꯉꯝꯃꯤꯗꯀꯣ ꯍꯥꯏꯗꯨꯅ ꯃꯈꯣꯏꯅ ꯁꯣꯟꯅꯍꯧꯏ꯫ ꯃꯃꯥꯡꯗ ꯃꯥꯅ ꯉꯥ ꯐꯥꯈꯤꯕꯒꯤ ꯊꯧꯗꯣꯛꯇ ꯎꯈꯤꯕꯁꯤꯡ ꯑꯗꯨꯅꯁꯨ ꯃꯥꯅ ꯆꯠꯈ꯭ꯔꯕ ꯇꯨꯡꯗ ꯃꯥꯗꯤ ꯂꯣꯏꯅ ꯉꯝꯃꯅꯤ, ꯃꯥꯅ ꯇꯧꯒꯦ ꯍꯥꯏꯕꯗ ꯉꯝꯗꯕ ꯀꯔꯤꯃꯠꯇ ꯂꯩꯇꯕꯅꯤ꯫ ꯃꯁꯤꯅꯅꯤ ꯑꯩꯈꯣꯏꯅ ꯃꯥꯕꯨ ꯀꯟꯅ ꯀꯟꯅ ꯀꯧꯔꯤꯁꯤ, ꯃꯤꯔꯤ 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 ꯍꯥꯏꯗꯨꯅ ꯃꯈꯣꯏꯁꯤꯡ ꯑꯗꯨꯅ ꯂꯥꯎꯔꯒꯗꯤ ꯂꯩꯈꯤ꯫ ꯑꯗꯨꯕꯨ ꯁꯣꯁꯣꯕꯤꯗꯤ ꯅꯨꯡꯉꯥꯏꯇ ꯄꯨꯡ ꯑꯗꯨ ꯌꯥꯜꯂꯒ ꯑꯗꯨꯃꯛ ꯌꯨꯝ ꯃꯥꯏꯀꯩ ꯄꯥꯡꯂꯛꯈꯤ꯫ ꯍꯌꯦꯡ ꯃꯈꯥ ꯉꯟꯅ ꯄꯨꯖꯔꯛꯀꯦ ꯃꯌꯥꯝꯕꯨ ꯑꯔꯣꯏꯕꯗ ꯗꯥꯟ ꯈꯨꯃꯟ ꯑꯃꯨꯛꯀ ꯈꯨꯔꯨꯝꯖꯔꯤ꯫